ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯔꯤꯀꯤ ꯊꯣꯛꯆꯣꯝ꯫ ꯍꯧꯖꯤꯛ ꯃꯌꯥꯝ ꯄꯨꯟꯅ ꯋꯥꯔꯤ ꯑꯁꯤ ꯇꯥꯃꯤꯟꯅꯔꯁꯤ꯫ ꯃꯃꯥꯡꯉꯩ ꯅꯤꯡꯊꯧ ꯄꯥꯜꯂꯤꯉꯩ ꯃꯇꯝ ꯑꯃꯒꯤ ꯋꯥꯔꯤꯅꯤ꯫ ꯅꯤꯡꯊꯧꯒꯤ ꯀꯣꯅꯨꯡ ꯑꯗꯨ ꯄꯨꯝꯂꯥꯡ ꯂꯥꯡꯅꯔꯝꯃꯤ꯫ ꯆꯤꯡꯗꯒꯤ ꯂꯣꯏꯄꯣꯠ ꯀꯥꯔꯛꯇꯦ ꯍꯥꯏꯗꯨꯅ ꯅꯤꯡꯊꯧꯅ ꯂꯣꯏꯄꯣꯠ ꯊꯧꯕ ꯆꯠꯄ ꯃꯇꯝꯗ, ꯆꯤꯡꯒꯤ ꯈꯨꯂꯥꯛꯄ ꯑꯃꯗꯤ ꯃꯥꯒꯤ ꯈꯨꯟꯖꯥꯁꯤꯡꯒ ꯄꯨꯜꯂꯒ ꯂꯝꯕꯤꯗ ꯃꯩꯇꯩ ꯅꯤꯡꯊꯧꯅ ꯂꯥꯛꯄ ꯉꯥꯏꯔꯝꯃꯤ꯫ ꯃꯩꯇꯩ ꯅꯤꯡꯊꯧꯅ ꯂꯥꯛꯄ ꯂꯝꯕꯤꯗꯨꯗ ꯃꯇꯝ ꯑꯗꯨꯗ ꯆꯤꯡꯒꯤ ꯈꯨꯂꯥꯛꯄ ꯑꯗꯨꯅ ꯂꯥꯟꯗꯥꯔꯛꯇꯨꯅ ꯃꯩꯇꯩ ꯅꯤꯡꯊꯧ ꯑꯗꯨꯕꯨ ꯃꯉꯛ ꯀꯛꯂꯒ ꯍꯥꯠꯂꯝꯃꯤ꯫ ꯄꯥꯎ ꯑꯗꯨ ꯂꯥꯟꯃꯤ ꯑꯃꯅ ꯆꯦꯜꯂꯛꯇꯨꯅ ꯀꯣꯅꯨꯡꯗ ꯇꯝꯂꯔꯦ꯫ ꯅꯤꯡꯊꯧꯒꯤ ꯃꯆꯥꯅꯨꯄꯥ ꯄꯥꯏꯈꯣꯝꯕ ꯑꯃꯗꯤ ꯑꯉꯝꯕ ꯑꯅꯤꯒ ꯋꯥ ꯈꯟꯅꯔꯝꯃꯤ꯫ ꯑꯉꯝꯕ ꯑꯃꯅ, "ꯏꯅꯤꯡꯊꯧ, ꯑꯩꯈꯣꯏ ꯀꯔꯤ ꯇꯧꯖꯧ ꯍꯥꯏꯕꯅꯣ? ꯆꯍꯤ ꯀꯌꯥ ꯂꯣꯏꯄꯣꯠ ꯀꯥꯔꯛꯇ꯭ꯔꯕꯗ ꯏꯅꯤꯡꯊꯧ ꯃꯁꯥꯃꯛꯅ ꯂꯣꯏꯄꯣꯠ ꯊꯧꯕ ꯆꯠꯄꯕꯨ ꯈꯨꯂꯥꯛꯄ ꯃꯍꯥꯛꯅ ꯏꯅꯤꯡꯊꯧꯕꯨ ꯇꯥꯟꯖꯥ ꯌꯦꯡꯂꯒ ꯌꯥꯏꯕꯤ ꯊꯋꯥꯏ ꯂꯧꯗꯨꯅ ꯇꯥꯡꯖ ꯂꯨꯔꯦꯟ ꯀꯛꯄꯗꯤ ꯂꯥꯛꯆꯩꯗꯣ ꯏꯅꯤꯡꯊꯧ꯫" ꯑꯉꯝꯕ ꯑꯃꯅ ꯑꯃꯨꯛ ꯍꯥꯏꯔꯛꯏ, "ꯈꯨꯂꯥꯛꯄ ꯃꯍꯥꯛꯀꯤ ꯃꯊꯛꯇ ꯂꯥꯟꯖꯥꯎ ꯍꯧꯗꯨꯅ ꯏꯅꯤꯡꯊꯧꯒꯤ ꯂꯃꯟ ꯈꯨꯝꯁꯤꯅꯤ꯫ ꯈꯨꯂꯥꯛꯄ ꯃꯍꯥꯛꯀꯤ ꯃꯊꯛꯇ ꯑꯩꯈꯣꯏꯅ ꯀꯔꯤꯁꯨ ꯇꯧꯗꯅ ꯇꯨꯃꯤꯟꯅ ꯂꯩꯊꯣꯛꯂꯕꯗꯤ ꯅꯋꯥꯡꯈꯤꯅꯤꯗꯣ ꯏꯅꯤꯡꯊꯧ꯫ ꯀꯔꯤꯒꯤ ꯇꯨꯃꯤꯟꯅ ꯂꯩꯕꯤꯔꯤꯕꯅꯣ ꯏꯅꯤꯡꯊꯧ? ꯌꯥꯊꯪ ꯑꯗꯨꯗ ꯄꯤꯅꯕꯤꯔꯣ, ꯅꯅꯥꯏ ꯑꯩꯈꯣꯏ ꯁꯦꯝ ꯁꯥꯕ ꯂꯣꯏꯖꯔꯦ꯫" ꯅꯤꯡꯊꯧ ꯄꯥꯏꯈꯣꯝꯕꯗꯨ ꯋꯥꯈꯜ ꯃꯨꯟꯅ ꯈꯜꯂꯒ ꯇꯞꯅ ꯍꯥꯏꯔꯛꯏ, "ꯏꯄꯨ ꯑꯉꯝꯕ, ꯍꯧꯖꯤꯛ ꯑꯩꯈꯣꯏꯅ ꯆꯤꯡꯗ ꯂꯥꯟꯗꯥꯔꯨꯕ ꯊꯣꯛꯂꯕꯗꯤ ꯑꯩꯒꯤ ꯏꯄꯥ ꯅꯤꯡꯊꯧꯒꯤ ꯇꯥꯡꯖ ꯂꯨꯔꯦꯟꯗꯤ ꯀꯔꯝꯅ ꯂꯧꯒꯅꯤ? ꯅꯁꯨ ꯑꯩꯅ ꯆꯤꯡꯒꯤ ꯂꯝꯗ ꯆꯠꯇꯨꯅ ꯏꯄꯥꯒꯤ ꯂꯨꯔꯦꯟ ꯂꯧꯔꯒꯦ꯫ ꯏꯄꯥꯒꯤ ꯂꯨꯔꯦꯟ ꯂꯧꯔꯒ ꯅꯆꯥ ꯀꯣꯅꯨꯡꯗ ꯇꯦꯛꯇ ꯀꯥꯏꯗꯅ ꯑꯃꯨꯛ ꯍꯟꯖꯔꯛꯀꯦꯀꯣ ꯏꯄꯨ꯫ ꯈꯨꯂꯥꯛꯄꯗꯨꯒꯤ ꯃꯅꯥꯛꯇ ꯃꯤꯔꯣꯠ ꯑꯣꯏꯅ ꯆꯠꯂꯒ ꯏꯄꯥꯒꯤ ꯂꯨꯔꯦꯟ ꯑꯗꯣ ꯁꯣꯏꯗꯅ ꯂꯧꯖꯔꯛꯀꯦ꯫ ꯃꯇꯝ ꯑꯗꯨ ꯐꯥꯎꯕꯗꯤ ꯀꯣꯅꯨꯡ ꯑꯁꯤ ꯈꯔ ꯏꯄꯨꯅ ꯌꯦꯡꯁꯤꯟꯕꯤꯔꯝꯃꯨ꯫" ꯑꯉꯝꯕ ꯑꯃꯅ, "ꯃꯥꯡꯖꯔꯦ, ꯃꯥꯡꯖꯔꯦ ꯏꯅꯤꯡꯊꯧ꯫ ꯃꯤꯅꯨꯡꯁꯤ ꯍꯩꯇ꯭ꯔꯕ ꯈꯨꯂꯥꯛꯄꯗꯨꯒꯤ ꯃꯅꯥꯛꯇ ꯀꯔꯝꯅ ꯅꯊꯟꯇ ꯈꯣꯡꯗꯣꯏ ꯏꯍꯨꯜ ꯇꯝꯒꯗꯧꯔꯤꯕꯅꯣ? ꯅꯅꯥꯏ ꯑꯩꯈꯣꯏꯁꯨ ꯅꯇꯨꯡ ꯏꯟꯖꯔꯛꯀꯦꯗꯣ ꯏꯅꯤꯡꯊꯧ꯫ ꯅꯁꯨ ꯑꯩꯒꯤꯗꯤ ꯀꯔꯤꯁꯨ ꯈꯟꯕꯤꯒꯅꯨꯗꯣ ꯏꯄꯨ꯫ ꯑꯩꯅ ꯏꯄꯥꯒꯤ ꯂꯨꯔꯦꯟ ꯂꯧꯕ ꯆꯠꯀꯦ ꯊꯧꯔꯥꯡꯕꯗꯤ ꯅꯁꯨ ꯑꯩꯒꯤ ꯅꯤꯡꯊꯧ ꯑꯣꯏꯕꯗ ꯃꯇꯤꯛ ꯆꯥꯖꯗ꯭ꯔꯤꯗꯣ꯫ ꯑꯗꯨꯅ ꯏꯄꯥꯒꯤ ꯇꯥꯡꯖ ꯂꯨꯔꯦꯟ ꯑꯗꯣ ꯄꯨꯔꯛꯂꯒ ꯂꯨꯔꯦꯟ ꯑꯗꯨꯅ ꯅꯤꯡꯊꯧꯒꯤ ꯁꯅꯥ ꯐꯝꯕꯥꯜ ꯑꯁꯤꯗ ꯐꯝꯍꯜꯂꯒ ꯂꯩꯕꯥꯛ ꯑꯁꯤꯕꯨ ꯉꯥꯛꯁꯤꯗꯣ꯫ ꯅꯁꯨ ꯑꯩꯗꯤ ꯏꯄꯥꯒꯤ ꯃꯇꯨꯡ ꯏꯟꯖꯕ ꯈꯛꯇꯅꯤ꯫ ꯄꯨꯛꯆꯦꯜ ꯆꯥꯎꯔꯕ ꯑꯩꯒꯤ ꯏꯄꯥ ꯅꯤꯡꯊꯧꯅ ꯐꯥꯗꯣꯛꯂꯨꯕꯅ ꯃꯅꯥꯏ ꯃꯁꯦꯟꯁꯨ ꯌꯥꯝꯅ ꯄꯨꯈꯤꯗꯕꯒꯤ ꯇꯥꯟꯖꯥ ꯂꯧꯗꯨꯅ ꯈꯨꯂꯥꯛꯄꯗꯨ ꯂꯥꯛꯆꯈꯤꯕꯅꯤ꯫ ꯑꯗꯨꯕꯨ ꯏꯄꯨ, ꯃꯆꯥ ꯑꯩꯅ ꯏꯄꯥꯒꯤ ꯂꯨꯔꯦꯜ ꯑꯗꯨꯕꯨ ꯂꯧꯕ ꯆꯠꯄ ꯑꯁꯤꯗꯗꯤ ꯏꯄꯨꯈꯣꯏꯅ ꯊꯤꯡꯕꯤꯔꯒꯅꯨꯗꯣ꯫ ꯑꯉꯝꯕ ꯑꯃꯅ ꯍꯥꯏꯔꯛꯏ, "ꯏꯅꯤꯡꯊꯧꯒꯤ ꯃꯥꯌꯣꯛꯇ ꯂꯦꯞꯄꯒꯤ ꯄꯥꯡꯒꯜ ꯂꯩꯖꯗꯦꯗꯣ꯫ ꯅꯅꯥꯏ ꯑꯩꯈꯣꯏꯅ ꯏꯅꯤꯡꯊꯧꯒꯤ ꯈꯣꯡꯗꯣꯏ ꯏꯍꯨꯜ ꯇꯝꯅꯕ ꯁꯦꯝ ꯁꯥꯖꯔꯦ꯫" ꯑꯉꯝꯕ ꯑꯅꯤꯅ ꯅꯤꯡꯊꯧ ꯄꯥꯏꯈꯣꯝꯕ ꯑꯗꯨꯅ ꯆꯠꯄꯗ ꯁꯦꯠꯀꯗꯕ ꯑꯆꯝꯕ ꯐꯤꯖꯣꯜ ꯁꯤꯜ ꯂꯥꯡꯅꯕ ꯃꯅꯥꯏꯁꯤꯡꯒꯤ ꯌꯥꯊꯪ ꯇꯧꯔꯝꯃꯤ꯫ ꯁꯣꯝꯗ ꯆꯤꯡꯒꯤ ꯈꯨꯂꯥꯛꯄ ꯑꯗꯨ ꯃꯩꯇꯩ ꯅꯤꯡꯊꯧꯒꯤ ꯂꯨꯔꯦꯜ ꯑꯗꯨ ꯄꯨꯗꯨꯅ ꯃꯥꯒꯤ ꯃꯌꯨꯝꯗ ꯂꯥꯛꯂꯝꯃꯤ꯫ ꯑꯗꯨꯒ ꯈꯥꯛꯅ ꯈꯥꯛꯅ ꯅꯣꯛꯂꯒ ꯂꯨꯔꯦꯟ ꯑꯗꯨꯕꯨ ꯌꯦꯡ ꯑꯁꯨꯝꯅ ꯍꯥꯏꯔꯛꯏ, "ꯆꯍꯤ ꯀꯌꯥꯗꯒꯤ ꯑꯩꯅ ꯃꯪꯖꯔꯛꯄ ꯃꯪꯂꯥꯟ ꯑꯁꯤꯗꯤ ꯇꯥꯏꯕꯪ ꯁꯦꯝꯕ ꯃꯄꯨꯅ ꯀꯨꯕꯤꯔꯦ꯫ ꯃꯩꯇꯩ ꯅꯤꯡꯊꯧ, ꯅꯪꯅ ꯆꯤꯡꯃꯤ ꯑꯩꯈꯣꯏꯗꯒꯤ ꯆꯍꯤ ꯀꯨꯝꯖꯥ ꯀꯌꯥ, ꯆꯍꯤ ꯈꯨꯗꯤꯡ ꯂꯣꯏꯄꯣꯠ ꯂꯧꯔꯒ ꯑꯩꯈꯣꯏꯕꯨ ꯅꯪꯒꯤ ꯅꯈꯥꯗ ꯊꯝꯕ, ꯆꯍꯤ ꯀꯨꯝꯖꯥ ꯀꯌꯥ ꯃꯩꯇꯩ ꯅꯤꯡꯊꯧꯒꯤ ꯃꯈꯥꯗ ꯑꯩꯈꯣꯏ ꯂꯣꯏꯄꯣꯠ ꯀꯥꯕ ꯆꯠꯄ꯫ ꯍꯧꯖꯤꯛꯇꯤ ꯑꯩꯈꯣꯏ ꯀꯅꯥꯒꯤꯁꯨ ꯃꯤꯈꯥ ꯄꯣꯟꯗ꯭ꯔꯦ꯫ ꯆꯤꯡꯒꯤ ꯈꯨꯟꯖꯥ ꯑꯩꯈꯣꯏ ꯂꯣꯏꯄꯣꯠ ꯀꯥꯕꯁꯨ ꯆꯠꯂꯔꯣꯏ꯫" ꯏꯃꯨꯡꯗꯒꯤ ꯃꯆꯥꯅꯨꯄꯤ ꯏꯉꯦꯜꯂꯩ ꯑꯗꯨ ꯃꯄꯥꯒꯤ ꯈꯣꯟꯖꯦꯜ ꯇꯥꯕꯗ ꯊꯣꯛꯂꯛꯏ꯫ ꯃꯆꯥ ꯊꯣꯛꯂꯛꯄ ꯎꯕꯗ ꯈꯨꯂꯥꯛꯄ ꯑꯗꯨꯅ ꯐꯤꯅ ꯐꯖꯅ ꯌꯣꯝꯂꯒ ꯄꯨꯔꯛꯂꯤꯕ ꯃꯩꯇꯩ ꯅꯤꯡꯊꯧꯒꯤ ꯂꯨꯔꯦꯜ ꯑꯗꯨꯕꯨ ꯎꯠꯂꯒ ꯍꯥꯏꯔꯛꯏ, "ꯏꯃꯣ, ꯌꯦꯡꯉꯨ, ꯍꯧꯖꯤꯛꯇꯤ ꯑꯩꯈꯣꯏ ꯃꯤꯈꯥ ꯄꯣꯟꯗꯅ ꯅꯤꯡꯇꯝꯅ ꯍꯤꯡꯂꯗꯕꯅꯤ꯫ ꯃꯩꯇꯩ ꯅꯤꯡꯊꯧ ꯄꯨꯛ ꯐꯠꯇꯕ ꯑꯗꯨꯕꯨ ꯑꯩꯅ ꯇꯥꯡꯖ ꯂꯨꯔꯦꯟ ꯀꯛꯇꯨꯅ ꯍꯥꯠꯂꯕꯅꯤ꯫ ꯁꯦ, ꯂꯨꯔꯦꯟ ꯑꯁꯦ ꯏꯆꯥꯅꯨꯄꯤ ꯅꯪꯉꯣꯟꯗ ꯁꯤꯟꯅꯔꯕꯅꯤ꯫ ꯃꯐꯝ ꯆꯥꯅ ꯐꯖꯅ ꯊꯝꯒꯗꯕꯅꯤ꯫" "ꯑꯄꯥ, ꯃꯩꯇꯩ ꯅꯤꯡꯊꯧꯒꯤ ꯃꯁꯛꯇꯤ ꯃꯃꯣꯝ ꯑꯩꯗꯤ ꯑꯃꯨꯛ ꯐꯥꯎꯕ ꯎꯖꯗ꯭ꯔꯤ꯫ ꯅꯃꯣꯝ ꯑꯩꯅ ꯑꯃꯨꯛꯇ ꯌꯦꯡꯖꯕ ꯌꯥꯒꯗ꯭ꯔꯥ, ꯑꯄꯥ?" "ꯏꯃꯣ, ꯃꯩꯇꯩ ꯅꯤꯡꯊꯧꯒꯤ ꯃꯁꯛꯇꯤ ꯌꯥꯝꯅ ꯂꯨꯝꯕꯅꯤꯀꯣ꯫ ꯊꯧꯅꯥ ꯐꯕ ꯆꯤꯡ ꯂꯦꯝꯕꯗ ꯃꯩꯇꯩ ꯅꯤꯡꯊꯧ ꯍꯥꯏꯅꯕꯅꯤ꯫ ꯑꯗꯨꯅ ꯃꯍꯥꯛꯀꯤ ꯁꯛꯐꯝ ꯏꯆꯥꯅ ꯌꯦꯡꯕ ꯌꯥꯗꯦ꯫ ꯃꯍꯥꯛꯀꯤ ꯂꯨꯔꯦꯟꯕꯨ ꯙꯨꯞ ꯃꯩꯔꯥ ꯀꯠꯇꯨꯅ ꯅꯤꯡꯊꯤꯅ ꯊꯝꯒꯗꯧꯕꯅꯤꯀꯣ꯫ ꯅꯤꯡꯊꯧ ꯃꯊꯛꯇ ꯕꯦꯕꯥꯔ ꯀꯥꯏꯕ ꯌꯥꯗꯦ꯫ ꯆꯠꯂꯣ, ꯆꯠꯂꯣ, ꯊꯝꯖꯤꯟꯖꯔꯨꯔꯣ꯫" "ꯍꯣꯏ ꯑꯄꯥ, ꯑꯩ ꯑꯄꯥꯅ ꯍꯥꯏꯕ ꯋꯥꯕꯨ ꯍꯤꯛꯇꯣꯛꯆꯔꯣꯏ꯫" ꯌꯥꯏꯐꯤ ꯀꯨꯛꯂꯦꯟ ꯑꯁꯤꯕꯨ ꯅꯤꯡꯊꯤꯅ ꯊꯝꯂꯨꯒꯦ꯫" ꯑꯁꯤ ꯍꯥꯏꯔꯒ ꯂꯨꯔꯦꯜ ꯑꯗꯨꯕꯨ ꯅꯤꯡꯊꯤꯅ ꯄꯥꯏꯔꯒ ꯏꯃꯨꯡꯗ ꯄꯨꯁꯤꯟꯈꯤꯔꯝꯃꯤ꯫ ꯏꯉꯦꯂꯩ ꯏꯃꯨꯡꯗꯒꯤ ꯑꯃꯨꯛ ꯊꯣꯔꯛꯇꯨꯅ ꯃꯄꯥꯗ ꯋꯥ ꯍꯥꯏꯔꯛꯏ꯫ "ꯑꯄꯥ, ꯉꯁꯤꯗꯤ ꯑꯩ ꯑꯄꯥꯗꯒꯤ ꯀꯔꯤꯒꯨꯝꯕ ꯈꯔ ꯅꯤꯖꯒꯦ꯫ ꯑꯄꯥꯅ ꯌꯥꯕꯤꯒꯅꯤ ꯍꯥꯏꯅ ꯋꯥꯁꯛꯄꯤꯌꯨꯅꯦ꯫" "ꯑꯦ, ꯀꯔꯤ ꯋꯥ ꯑꯔꯨꯕꯅꯣꯅꯦ ꯏꯆꯥꯅꯨꯄꯤꯅ ꯋꯥꯁꯛꯄꯤꯌꯨ ꯍꯥꯏꯔꯤꯕꯁꯤꯕꯣ? ꯑꯄꯥꯅ ꯁꯣꯏꯗꯅ ꯌꯥꯒꯅꯤꯅꯦ, ꯍꯥꯏꯌꯨꯅꯦ ꯏꯃꯣꯝ, ꯀꯔꯤꯅꯣ ꯍꯥꯏꯅꯤꯡꯕꯗꯣ?" "ꯉꯁꯤꯗꯤ ꯆꯤꯡꯗ ꯆꯠꯇꯨꯅ ꯏꯇꯥꯁꯤꯡꯒ ꯄꯥꯝ ꯌꯥꯟꯕ ꯆꯠꯂꯨꯒꯦꯗꯣ ꯑꯄꯥ꯫" "ꯌꯦ, ꯃꯗꯨꯗꯤ ꯅꯪꯅ ꯍꯩꯔꯣꯏꯅꯦ꯫ ꯃꯁꯥ ꯌꯥꯝꯅ ꯁꯣꯟꯕꯗꯤ ꯄꯥꯝ ꯌꯥꯟꯕ ꯍꯩꯇꯕꯅꯤꯅꯦ꯫" "ꯑꯄꯥ, ꯑꯩꯁꯨ ꯏꯁꯥ ꯄꯥꯡꯒꯜ ꯆꯥꯎꯔꯦ꯫ ꯆꯤꯡꯗ ꯏꯃꯥꯟꯅꯕꯤꯁꯤꯡꯒ ꯄꯥꯝ ꯌꯥꯟꯕ ꯆꯠꯄ ꯉꯝꯒꯅꯤꯌꯦ ꯑꯄꯥ, ꯆꯠꯂꯨꯒꯦꯀꯣ꯫" "ꯏꯃꯣꯝꯅ ꯄꯥꯝꯖꯔꯕꯗꯤ ꯉꯁꯤꯗꯤ ꯆꯠꯆꯔꯣ ꯏꯃꯣꯝ, ꯆꯠꯆꯔꯣ꯫ ꯏꯄꯥꯅ ꯊꯤꯡꯂꯔꯣꯏ, ꯏꯃꯣꯝꯅ ꯑꯄꯥꯝꯕ ꯇꯧꯖꯔꯣ꯫" ꯑꯁꯤ ꯍꯥꯏꯔꯒ ꯈꯨꯂꯥꯛꯄ ꯑꯗꯨ ꯏꯃꯨꯡꯗ ꯆꯪꯈꯤꯔꯝꯃꯤ꯫ ꯏꯉꯦꯂꯩ ꯃꯄꯥꯅ ꯌꯥꯕꯤꯔꯕꯗ ꯍꯔꯥꯎꯕꯒꯤ ꯄꯟꯈꯩ ꯂꯩꯇ꯭ꯔꯦ꯫ ꯃꯇꯥ ꯂꯩꯔꯥꯡꯕꯨ ꯁꯨꯃꯥꯡꯗ ꯆꯦꯟꯊꯣꯛꯇꯨꯅ ꯈꯨꯅꯤꯡ ꯀꯥꯡꯂꯒ ꯀꯧꯔꯛꯏ꯫ "ꯏꯇꯥ, ꯏꯇꯥ ꯂꯩꯔꯥꯡ, ꯑꯩꯕꯨꯁꯨ ꯑꯄꯥꯅ ꯌꯥꯕꯤꯔꯦ꯫ ꯆꯤꯡꯗ ꯆꯠꯇꯨꯅ ꯄꯥꯝ ꯌꯥꯜꯂꯨꯁꯤꯀꯣ ꯏꯇꯥ꯫" ꯂꯩꯔꯥꯡ ꯇꯥꯔꯗꯨꯅ ꯃꯇꯥ ꯏꯉꯦꯂꯩꯒꯤ ꯇꯨꯡ ꯏꯟꯅ ꯂꯥꯎꯔꯛꯏ꯫ "ꯆꯠꯁꯤ ꯏꯇꯥ, ꯆꯠꯁꯤ!" ꯏꯉꯦꯂꯩ ꯃꯇꯥ ꯂꯩꯔꯥꯡꯅ ꯈꯨꯝꯂꯛꯂꯕꯗ ꯏꯃꯨꯡꯗ ꯆꯦꯟꯁꯤꯟꯗꯨꯅ ꯁꯝ ꯑꯗꯨ ꯄꯥꯏꯔꯒ ꯆꯦꯟꯊꯣꯔꯛꯏ꯫ ꯃꯇꯥ ꯂꯩꯔꯥꯡꯁꯨ ꯃꯈꯨꯠꯇ ꯁꯝ ꯑꯃ ꯄꯥꯏꯔꯒ ꯊꯣꯛꯂꯛꯏ꯫ ꯃꯇꯥꯔꯣꯏ ꯏꯉꯦꯂꯩ ꯑꯃꯗꯤ ꯂꯩꯔꯥꯡ ꯆꯤꯡꯗ ꯄꯥꯝ ꯌꯥꯟꯕ ꯆꯠꯂꯝꯃꯤ꯫ ꯆꯤꯡꯃꯥꯏ ꯑꯗꯨ ꯌꯧꯔꯛꯂꯕ ꯃꯇꯝꯗ ꯄꯥꯈꯪ ꯂꯩꯁꯥꯕꯤ ꯀꯌꯥꯅ ꯄꯥꯝ ꯌꯥꯟꯕꯗꯨ ꯏꯉꯦꯂꯩꯗꯤ ꯍꯔꯥꯎꯅ ꯌꯦꯡꯖꯔꯝꯃꯤ꯫ ꯃꯇꯥꯅ ꯍꯔꯥꯎꯖꯕꯗꯨ ꯎꯕꯗ ꯂꯩꯔꯥꯡꯅ ꯅꯣꯛꯂꯒ ꯍꯥꯏꯔꯛꯏ, "ꯏꯇꯥ ꯏꯉꯦꯂꯩ, ꯀꯣꯔꯧ ꯃꯥꯅ ꯃꯌꯨꯝ ꯆꯪꯗ꯭ꯔꯤꯉꯩ ꯊꯨꯅ ꯍꯜꯋꯥꯏꯅꯕ ꯇꯧꯁꯤꯗꯣ꯫ ꯉꯁꯤꯗꯒꯤꯗꯤ ꯏꯇꯥꯁꯨ ꯄꯥꯝ ꯌꯥꯟꯕ ꯑꯗꯨꯃꯛ ꯆꯠꯀꯦ ꯍꯥꯏꯔꯅꯤꯗꯣ꯫" "ꯏꯇꯥ ꯂꯩꯔꯥꯡ, ꯅꯇꯥ ꯑꯩꯗꯤ ꯆꯤꯡꯗ ꯄꯥꯈꯪ ꯂꯩꯁꯥ ꯀꯌꯥꯅ ꯄꯥꯝ ꯌꯥꯟꯕ ꯎꯕꯗꯤ ꯉꯁꯤꯅ ꯑꯍꯥꯟꯕꯅꯤꯗꯣ꯫ ꯑꯩꯒꯤ ꯑꯄꯥꯅ ꯑꯩꯕꯨ ꯌꯨꯝꯗꯒꯤ ꯊꯣꯛꯍꯟꯗꯅ ꯂꯩꯕꯅ ꯅꯇꯥ ꯑꯩꯗꯤ ꯄꯨꯛꯅꯤꯡꯁꯦ ꯆꯔꯥꯡꯅꯔꯦ ꯉꯁꯤꯗꯤ꯫ ꯀꯣꯔꯧ ꯃꯥꯅ ꯆꯪꯗ꯭ꯔꯤꯉꯩ ꯍꯜꯋꯥꯏꯅꯕꯒꯤ ꯅꯇꯥ ꯑꯩꯕꯨꯁꯨ ꯄꯥꯝ ꯌꯥꯟꯕ ꯇꯥꯛꯄꯤꯌꯨꯗꯣ ꯏꯇꯥ꯫ ꯏꯇꯥ, ꯑꯩꯅ ꯇꯧꯕ ꯈꯨꯗꯤꯡꯃꯛ ꯃꯤꯠ ꯆꯣꯏꯊꯣꯛꯇꯅ ꯌꯦꯡꯂꯨꯗꯣ꯫ ꯑꯗꯨꯒ ꯅꯇꯥ ꯑꯩꯒꯤ ꯇꯨꯡ ꯏꯟꯗꯨꯅ ꯄꯥꯝ ꯑꯁꯤꯕꯨ ꯌꯥꯟꯁꯤꯀꯣ꯫ ꯍꯧ ꯍꯥ!" ꯑꯁꯤ ꯑꯁꯨꯝꯅ ꯃꯇꯥꯔꯣꯏ ꯑꯅꯤꯗꯨ ꯅꯣꯛꯅ ꯅꯣꯛꯅ ꯋꯥꯔꯤ ꯀꯌꯥ ꯁꯥꯗꯨꯅ ꯄꯥꯝ ꯑꯗꯨ ꯌꯥꯟꯃꯤꯟꯅꯩ꯫ ꯁꯣꯝꯗꯅ ꯀꯣꯅꯨꯡꯗꯅꯤ ꯅꯤꯡꯊꯧ ꯄꯥꯏꯈꯣꯝꯕ ꯑꯗꯨ ꯑꯉꯝꯕ ꯑꯅꯤꯗꯨꯅꯗꯤ ꯃꯇꯣꯝꯇ ꯆꯠꯇꯅꯕ ꯀꯌꯥꯔꯛꯇꯤ ꯍꯥꯏꯖꯩ, ꯑꯗꯨꯕꯨ ꯄꯥꯏꯈꯣꯝꯕꯅ ꯌꯥꯕ ꯀꯧꯕ ꯂꯩꯈꯤꯗꯦ꯫ ꯃꯄꯥ ꯅꯤꯡꯊꯧꯒꯤ ꯂꯨꯔꯦꯜ ꯑꯗꯨꯕꯨ ꯃꯊꯟꯇ ꯆꯠꯂꯒ ꯂꯧꯔꯨꯒꯦ ꯍꯥꯏꯗꯨꯅ ꯑꯗꯨꯃꯛ ꯍꯥꯏꯔꯝꯃꯤ꯫ ꯃꯃꯩꯊꯪꯗ ꯑꯉꯝꯕꯁꯨ ꯎꯄꯥꯏ ꯂꯩꯇ꯭ꯔꯗꯨꯅ ꯄꯥꯏꯈꯣꯝꯕꯒꯤ ꯋꯥꯗꯨꯗ ꯌꯥꯔꯝꯃꯤ꯫ ꯅꯤꯡꯊꯧꯒꯤ ꯐꯤꯖꯣꯜ ꯑꯗꯨ ꯂꯧꯊꯣꯛꯇꯨꯅ ꯑꯆꯝꯕ ꯐꯤꯖꯣꯜ ꯑꯣꯏꯅ ꯁꯦꯠꯈ꯭ꯔꯦ꯫ ꯅꯤꯡꯊꯧꯒꯤ ꯃꯅꯥꯏ ꯈꯔꯒ ꯑꯉꯝꯕ ꯑꯗꯨꯒ ꯄꯥꯏꯈꯣꯝꯕꯕꯨ ꯊꯤꯜꯂꯛꯂꯝꯃꯤ꯫ ꯆꯤꯡ ꯑꯗꯨꯒꯤ ꯆꯤꯡꯈꯣꯡ ꯌꯧꯔꯕꯗ ꯄꯥꯏꯈꯣꯝꯕꯅ ꯃꯅꯥꯏ ꯑꯃꯗꯤ ꯑꯉꯝꯕꯗ ꯍꯥꯏꯔꯛꯏ, "ꯃꯐꯝ ꯑꯁꯤꯗꯒꯤꯗꯤ ꯏꯊꯟꯇ ꯑꯗꯨꯝ ꯆꯠꯈ꯭ꯔꯒꯦ ꯏꯄꯨ꯫ ꯏꯄꯨ ꯑꯃꯗꯤ ꯏꯅꯥꯏꯁꯤꯡꯕꯨꯁꯨ ꯀꯣꯅꯨꯡ ꯃꯥꯏꯀꯩ ꯄꯥꯡꯕꯤꯔꯣ꯫" ꯑꯉꯝꯕꯅ, "ꯏꯅꯤꯡꯊꯧ, ꯄꯨꯛꯆꯦꯜ ꯆꯦꯠꯄ ꯈꯨꯂꯥꯛꯄꯅꯤ꯫ ꯆꯦꯛꯁꯤꯟꯅ ꯃꯤꯀꯨꯞ ꯅꯥꯍꯨꯝꯁꯤꯡꯅ ꯂꯩꯕꯤꯌꯨꯀꯣ꯫" "ꯏꯄꯨꯅ ꯍꯥꯏꯕ ꯈꯨꯗꯤꯡꯃꯛ ꯅꯁꯨ ꯑꯩꯅ ꯂꯣꯏꯅ ꯇꯧꯖꯒꯦꯗꯣ꯫ ꯑꯗꯨꯕꯨ ꯏꯄꯨ, ꯍꯟꯅ ꯍꯟꯅ ꯍꯥꯏꯖꯩ ꯍꯥꯏꯅꯁꯨ ꯋꯥꯔꯧꯕꯤꯒꯅꯨ꯫ ꯏꯄꯥꯒꯤ ꯁꯅꯥ ꯐꯝꯕꯥꯜ ꯑꯃꯗꯤ ꯀꯣꯅꯨꯡ ꯑꯗꯨꯕꯨ ꯆꯦꯛꯁꯤꯟꯅ ꯐꯖꯅ ꯌꯦꯡꯕꯤꯔꯝꯃꯨꯀꯣ꯫ ꯅꯁꯨ ꯑꯩꯗꯤ ꯀꯔꯝꯕ ꯃꯇꯝꯗ ꯍꯜꯂꯛꯀꯅꯤ ꯍꯥꯏꯕ ꯇꯝꯕ ꯉꯝꯗꯦꯗꯣ꯫ ꯊꯥꯕꯨꯝ ꯀꯌꯥ, ꯆꯍꯤ ꯀꯌꯥ ꯆꯪꯂꯕꯁꯨ ꯅꯁꯨꯕꯨ ꯍꯜꯂꯛꯄꯗꯤ ꯉꯥꯏꯕꯤꯔꯝꯃꯨꯀꯣ ꯏꯄꯨ꯫" "ꯍꯦ ꯏꯅꯤꯡꯊꯧ, ꯂꯥꯏꯅꯤꯡꯊꯧ, ꯅꯅꯥꯏ ꯑꯩꯉꯣꯟꯗ ꯁꯤꯟꯅꯕ ꯋꯥꯍꯩ ꯄꯨꯝꯕ ꯑꯃꯠꯇ ꯆꯤꯠꯊꯗꯅ ꯊꯧꯔꯥꯡꯖꯒꯦꯗꯣ꯫ ꯉꯁꯤ ꯑꯩꯅ ꯋꯥꯁꯛꯂꯤ꯫ ꯏꯅꯤꯡꯊꯧꯅ ꯀꯣꯅꯨꯡ ꯃꯥꯏꯀꯩ ꯄꯥꯡꯂꯛꯇ꯭ꯔꯤꯕ ꯃꯇꯝ ꯑꯗꯨ ꯐꯥꯎꯕ ꯀꯣꯅꯨꯡ ꯑꯃꯗꯤ ꯅꯍꯥꯛꯀꯤ ꯈꯨꯟꯖꯥꯁꯤꯡꯕꯨ ꯇꯦꯛꯇ ꯀꯥꯏꯗꯅ ꯂꯣꯏꯅ ꯌꯦꯡꯁꯤꯜꯂꯒ ꯊꯝꯖꯔꯝꯒꯦꯗꯣ꯫" "ꯌꯥꯝꯅ ꯅꯨꯡꯉꯥꯏꯖꯔꯦꯗꯣ ꯏꯄꯨ꯫ ꯅꯁꯨ ꯑꯩꯁꯨ ꯆꯤꯡ ꯃꯥꯏꯀꯩ ꯄꯥꯡꯈ꯭ꯔꯒꯦ꯫ ꯃꯐꯝ ꯑꯁꯤꯗꯒꯤ ꯏꯄꯨꯒ ꯈꯥꯏꯅꯔꯁꯤꯗꯣ꯫" "ꯐꯒꯅꯤ ꯏꯅꯤꯡꯊꯧ꯫ ꯏꯅꯥꯏꯁꯥ, ꯀꯣꯅꯨꯡ ꯃꯥꯏꯀꯩ ꯄꯥꯡꯂꯁꯤ꯫" ꯑꯁꯤ ꯍꯥꯏꯔꯒ ꯑꯉꯝꯕ ꯑꯃꯗꯤ ꯃꯅꯥꯏꯁꯤꯡꯗꯨ ꯀꯣꯅꯨꯡ ꯃꯥꯏꯀꯩꯕꯨ ꯄꯥꯡꯈꯤꯔꯝꯃꯤ꯫ ꯄꯥꯏꯈꯣꯝꯕ ꯆꯠꯈ꯭ꯔꯤꯕ ꯃꯈꯣꯏꯕꯨ ꯉꯥꯏꯍꯥꯛ ꯌꯦꯡꯂꯒ ꯆꯤꯡꯃꯥꯏ ꯑꯗꯨꯕꯨ ꯀꯥꯈꯠꯂꯛꯏ꯫ ꯃꯥꯅ ꯑꯁꯨꯝ ꯀꯥꯈꯠꯂꯛꯄꯅ ꯈꯨꯜ ꯑꯗꯨꯒꯤ ꯊꯣꯉꯥꯛꯄ ꯅꯨꯄꯥ ꯑꯃ ꯎꯏꯔꯒ ꯂꯩꯔꯤꯕꯗꯨ ꯎꯔꯛꯂꯝꯃꯤ꯫ "ꯍꯩ ꯍꯥ, ꯆꯤꯡꯃꯥꯏ ꯑꯋꯥꯡꯕꯁꯦ ꯀꯥꯔꯛꯄꯒꯤ ꯋꯥꯕꯅꯁꯨ ꯂꯣꯏꯔꯦ꯫ ꯑꯦ, ꯑꯥꯗ ꯅꯨꯄꯥ ꯑꯃ ꯂꯩꯔꯤꯕꯁꯤ ꯊꯣꯉꯥꯛꯄ ꯁꯣꯏꯗꯅ ꯑꯣꯏꯒꯅꯤ꯫ ꯃꯉꯣꯟꯗ ꯈꯨꯜꯂꯥꯛꯄꯗꯨꯒꯤ ꯃꯌꯨꯝ ꯍꯦꯛꯇ ꯍꯪꯂꯒꯦ꯫" ꯑꯁꯤ ꯍꯥꯏꯔꯒ ꯄꯥꯏꯈꯣꯝꯕ ꯅꯨꯄꯥ ꯑꯗꯨꯒꯤ ꯃꯅꯥꯛꯇ ꯆꯪꯂꯛꯂꯒ ꯀꯧꯔꯛꯏ, "ꯏꯌꯥꯝꯕ, ꯈꯨꯜꯂꯥꯛꯄꯒꯤ ꯃꯌꯨꯝꯕꯨ ꯑꯃꯨꯛꯇ ꯇꯥꯛꯄꯤꯌꯨꯅꯦ꯫" "ꯏ, ꯇꯥꯗꯦꯅꯦ, ꯀꯔꯤꯅꯣ? ꯊꯣꯉꯥꯛꯄ ꯑꯃ ꯑꯣꯏꯔꯒ ꯃꯤꯅ ꯀꯧꯕ ꯐꯥꯎ ꯇꯥꯗ꯭ꯔꯤꯁꯤꯅ? ꯃꯁꯥꯁꯤ ꯄꯥꯏꯔꯒ ꯍꯦꯛꯇ ꯅꯣꯝꯂꯒꯦ꯫ ꯏꯌꯥꯝꯕ! ꯀꯅꯥꯅꯣ? ꯇꯝꯕ ꯅꯨꯄꯥ, ꯀꯅꯥ ꯑꯣꯏꯕ꯭ꯔꯥ? ꯑꯩꯈꯣꯏ ꯈꯨꯜꯒꯤ ꯃꯤꯁꯨ ꯃꯥꯟꯗꯦ ꯅꯪꯗꯤ꯫ ꯀꯅꯥ ꯎꯅꯒꯦ ꯍꯥꯏꯕ꯭ꯔꯥ? ꯈꯨꯂꯥꯛꯄꯒꯤ ꯃꯌꯨꯝ ꯑꯃꯨꯛꯇ ꯇꯥꯛꯄꯤꯌꯨ꯫ ꯑꯩꯒꯤ ꯂꯝꯗꯤ ꯅꯣꯡꯃ ꯅꯣꯡꯃ ꯊꯨꯡꯖꯔꯨꯕ ꯃꯐꯝ ꯑꯗꯨꯅ ꯑꯩꯒꯤꯗꯤ ꯏꯌꯨꯝꯅꯤ꯫ ꯑꯗꯨꯅ ꯑꯩꯒꯤꯗꯤ ꯈꯨꯜꯁꯨ ꯂꯩꯖꯗꯦ, ꯂꯩꯕꯥꯛꯁꯨ ꯂꯩꯖꯗꯦ, ꯏꯌꯨꯝꯁꯨ ꯂꯩꯖꯗꯦꯗꯣ꯫ ꯏꯌꯥ, ꯁꯨꯝ ꯀꯣꯏꯔꯒ ꯂꯩꯌꯦꯅ꯫ ꯑꯃꯈꯛ ꯍꯥꯏꯔꯁꯨ ꯌꯥꯕꯁꯤꯗ꯫ ꯅꯪꯒꯤ ꯃꯤꯡ ꯍꯪꯕꯗꯤ ꯈꯨꯝꯗꯦ꯫ ꯃꯩꯇꯩꯁꯨ ꯃꯥꯜꯂꯤꯅꯦ ꯅꯪꯗꯤ꯫ ꯑꯣꯟꯊꯣꯛꯅ ꯊꯛꯁꯤ ꯈꯥꯁꯤ ꯂꯩꯈꯤꯗ꯭ꯔꯦꯗ꯫ ꯏꯌꯥꯝꯕ, ꯑꯩꯗꯤ ꯏꯃꯥ ꯏꯄꯥꯁꯨ ꯃꯁꯛ ꯈꯪꯖꯍꯧꯗꯕꯅ ꯑꯩꯒꯤ ꯃꯤꯡ ꯂꯩꯖꯗꯦꯗꯣ꯫ ꯑꯦ, ꯀꯔꯤꯔꯅꯦ? ꯃꯤꯡꯁꯨ ꯊꯣꯟꯗꯕꯗꯤ ꯀꯔꯤ ꯊꯧꯒꯤ ꯂꯥꯛꯄ꯭ꯔꯥ? ꯑꯦ, ꯁꯠ ꯁꯠ ꯈꯨꯝꯃꯨꯅꯦ꯫ ꯃꯇꯝ ꯃꯥꯡꯍꯜꯂꯒ ꯁꯨꯝ ꯂꯩꯕꯁꯤ ꯀꯔꯤꯒꯤꯔꯥ? ꯃꯇꯝ ꯃꯥꯡꯍꯜꯂꯤꯕꯁꯤꯕꯨ ꯑꯩꯔꯣ ꯅꯠꯇ꯭ꯔꯒ ꯁꯣꯝꯕꯨꯔꯣ? ꯈꯨꯂꯥꯛꯄꯒꯤ ꯌꯨꯝꯗꯣ ꯇꯥꯛꯄꯤꯔꯛꯂꯣ꯫ ꯑꯩ ꯅꯪꯒꯨꯝꯕꯒ ꯋꯥꯔꯤ ꯁꯥꯟꯅꯕꯒꯤ ꯃꯇꯝ ꯂꯩꯇꯦ꯫ ꯑꯦ, ꯃꯩꯇꯩ ꯅꯨꯄꯥ, ꯋꯥꯉꯥꯡ ꯀꯝꯖꯥꯎ ꯑꯗꯨꯛ ꯍꯨꯟꯕꯗꯤ ꯀꯔꯤꯒꯤꯔꯥ? ꯅꯪꯒꯨꯝꯕ ꯃꯊꯣꯡ ꯃꯔꯝ ꯈꯪꯗꯕ ꯑꯃ ꯍꯦꯛꯇ ꯂꯥꯛꯂꯒ ꯑꯩꯅ ꯆꯪꯍꯟꯒꯗꯕ ꯃꯥꯟꯕ꯭ꯔꯥ? ꯆꯠꯈ꯭ꯔꯣ, ꯆꯠꯂꯣ꯫ ꯃꯈꯥ ꯇꯥꯅ ꯋꯥ ꯍꯪꯂꯛꯂꯕꯗꯤ ꯑꯩ ꯁꯥꯎꯒꯅꯤꯀꯣ꯫ ꯈꯨꯂꯥꯛꯄꯒꯤ ꯃꯌꯨꯝ ꯑꯩꯅ ꯇꯥꯛꯑꯣꯏ꯫ ꯑꯗꯨꯅ ꯅꯪ ꯍꯟꯈ꯭ꯔꯣ꯫ ꯑꯩꯅ ꯉꯁꯥꯏꯅ ꯍꯥꯏꯖꯈ꯭ꯔꯦ, ꯑꯩꯒꯤ ꯌꯨꯝ ꯂꯩꯇꯦ ꯍꯥꯏꯅ꯫ ꯉꯁꯤ ꯀꯣꯔꯧꯅꯣꯡꯒꯤꯗꯤ ꯃꯐꯝ ꯑꯁꯤꯗ ꯊꯨꯡꯂꯕꯅꯤꯅ ꯈꯨꯂꯥꯛꯄꯒꯤ ꯃꯅꯥꯛꯇ ꯆꯪꯕ ꯇꯥꯕꯅꯤ꯫ ꯅꯪꯅ ꯇꯥꯛꯄ ꯉꯝꯂꯣꯏ ꯍꯥꯏꯔꯕꯁꯨ ꯑꯩ ꯑꯗꯨꯝ ꯆꯪꯖꯒꯦ, ꯍꯟꯗꯣꯛꯑꯣ꯫ ꯄꯥꯏꯈꯣꯝꯕꯁꯨ ꯅꯤꯡꯊꯧ ꯑꯃ ꯑꯣꯏꯕꯅ ꯀꯌꯥ ꯀꯤꯕ ꯈꯪꯂꯝꯗꯦ꯫ ꯊꯣꯉꯥꯛꯄꯗꯨꯅ ꯆꯪꯒꯦ ꯌꯥꯗ꯭ꯔꯕꯗ ꯏꯟꯊꯣꯛꯂꯒ ꯆꯪꯒꯦ ꯇꯧꯏ꯫ ꯑꯗꯨꯝꯅ ꯇꯧꯔꯕꯗ ꯊꯣꯉꯥꯛꯄꯗꯨꯅ ꯄꯥꯏꯈꯣꯝꯕꯒꯤ ꯈꯨꯗꯥꯡꯗ ꯇꯥꯞ ꯂꯥꯎꯅ ꯄꯥꯏꯔꯒ ꯂꯥꯛꯇꯅ ꯏꯟꯊꯣꯔꯛꯏ꯫ ꯃꯁꯥ ꯃꯎ ꯐꯕ ꯊꯣꯉꯥꯛꯄꯗꯨꯅ ꯏꯟꯊꯣꯔꯛꯄꯗ ꯄꯥꯏꯈꯣꯝꯕ ꯈꯣꯡꯐꯝ ꯑꯅꯤ ꯑꯍꯨꯝꯗꯤ ꯇꯨꯡꯍꯜꯂꯤ꯫ ꯏꯂꯛꯇꯅꯒꯁꯨ ꯇꯧꯖꯕ ꯁꯥꯏ꯫ ꯈꯪꯒꯅꯤꯗꯣ ꯁꯥꯔꯤꯁꯣ꯫ ꯅꯪꯅ ꯉꯝꯂꯦ ꯑꯩꯕꯨ ꯏꯟꯊꯣꯛꯑꯣ꯫ ꯑꯩꯅ ꯉꯝꯂꯦ ꯆꯪꯒꯅꯤ꯫ ꯑꯁꯤ ꯍꯥꯏꯔꯒ ꯆꯦꯟꯁꯤꯜꯂꯛꯂꯒ ꯊꯣꯉꯥꯛꯄꯗꯨꯒꯤ ꯃꯊꯕꯥꯛꯇ ꯆꯣꯡꯈꯠꯂꯒ ꯀꯥꯎꯏ꯫ ꯊꯣꯉꯥꯛꯄꯗꯨ ꯐꯅ ꯁꯥꯡꯅ ꯁꯤꯠꯂꯒ ꯇꯥꯏ꯫ ꯁꯔꯤꯠ ꯁꯔꯥꯛ ꯍꯩꯔꯕ ꯄꯥꯏꯈꯣꯝꯕꯒ ꯂꯝꯕꯥ ꯄꯥꯕꯗꯤ ꯈꯔ ꯋꯥꯅꯁꯨ ꯊꯣꯛꯂꯝꯃꯤ꯫ ꯊꯣꯉꯥꯛꯄ ꯅꯨꯄꯥ ꯑꯗꯨ ꯁꯣꯔ ꯊꯤꯡꯕꯒꯤ ꯉꯥꯏꯍꯥꯛꯇꯤ ꯒ꯭ꯌꯥꯟ ꯉꯥꯎꯔꯒ ꯂꯩ꯫ ꯊꯪꯅꯕ ꯃꯤꯀꯨꯞꯇ ꯃꯅꯥꯛꯇ ꯎꯇꯨꯞ ꯑꯃ ꯇꯥꯔꯤꯕꯗꯨ ꯄꯥꯏꯈꯠꯇꯨꯅ ꯄꯥꯏꯈꯣꯝꯕ ꯇꯝꯅ ꯆꯦꯟꯁꯤꯜꯂꯛꯏ꯫ ꯆꯥꯎꯔꯕ ꯎꯇꯨꯞ ꯑꯗꯨꯅ ꯊꯥꯔꯛꯂꯤꯕ ꯃꯥꯏꯀꯩꯗꯨ ꯐꯖꯅ ꯌꯦꯡꯂꯒ ꯄꯥꯏꯈꯣꯝꯕꯅ ꯁꯠ ꯂꯩꯊꯣꯛꯂꯒ ꯅꯨꯄꯥꯗꯨꯒꯤ ꯃꯃꯥꯏꯗ ꯈꯨꯄꯥꯛꯅ ꯑꯣꯏꯅ ꯀꯟꯅ ꯊꯥꯖꯤꯜꯂꯤ꯫ ꯑꯗꯨꯝꯅ ꯈꯨꯄꯥꯛꯅ ꯊꯥꯔꯕꯗ ꯃꯃꯥꯏ ꯑꯗꯨ ꯂꯩꯊꯣꯛꯂꯒ ꯂꯩ꯫ ꯈꯨꯄꯥꯛꯅ ꯊꯥꯔꯛꯂꯤꯕꯗꯨ ꯃꯈꯨꯠꯇꯨꯅ ꯅꯥꯜꯂꯒ ꯎꯇꯨꯞ ꯑꯗꯨꯅ ꯑꯃꯨꯛꯁꯨ ꯀꯟꯒꯦ ꯍꯥꯏꯗꯨꯅ ꯇꯧꯔꯛꯏ꯫ ꯍꯟꯗꯛꯇꯤ ꯄꯥꯏꯈꯣꯝꯕꯅ ꯌꯥꯝꯅ ꯊꯨꯅ ꯎꯇꯨꯞ ꯑꯗꯨ ꯃꯨꯜꯂꯒ ꯂꯥꯛꯇꯅ ꯂꯪꯊꯣꯛꯂꯝꯃꯤ꯫ ꯑꯗꯨꯒ ꯊꯣꯉꯥꯛꯄ ꯅꯨꯄꯥ ꯑꯗꯨꯒꯤ ꯃꯃꯥꯏꯗ ꯁꯥꯐꯨ ꯀꯟꯅ ꯑꯃꯨꯛꯀꯁꯨ ꯈꯨꯄꯥꯛꯅ ꯑꯣꯟ ꯑꯣꯟꯗꯅ ꯑꯅꯤꯔꯛ ꯑꯍꯨꯝꯂꯛ ꯊꯥꯖꯤꯜꯂꯛꯏ꯫ ꯊꯣꯉꯥꯛꯄ ꯅꯨꯄꯥꯗꯣ ꯁꯥꯎꯅꯤꯡꯕꯅ ꯄ꯭ꯔꯣꯛ ꯄ꯭ꯔꯣꯛ ꯆꯥꯛꯂꯝꯃꯤ꯫ ꯄꯥꯏꯈꯣꯝꯕꯅ ꯅꯨꯄꯥꯗꯨꯒꯤ ꯃꯇꯧꯗꯨꯗ ꯅꯣꯛꯂꯒ ꯃꯈꯨꯠ ꯑꯗꯨ ꯀꯟꯊꯣꯛꯂꯒ ꯈꯨꯜ ꯇꯥꯕ ꯂꯝꯕꯤ ꯑꯗꯣꯝꯗ ꯆꯦꯟꯁꯤꯟꯈꯤꯔꯝꯃꯤ꯫ "ꯍꯩ, ꯆꯦꯟꯈꯤꯅꯨ! ꯅꯨꯄꯥ ꯑꯃ ꯑꯣꯏꯔꯒ ꯀꯔꯤꯒꯤ ꯆꯦꯟꯕ꯭ꯔꯥ? ꯑꯩꯒꯤ ꯇꯤꯃꯦꯟꯇꯥꯗꯨ ꯀꯗꯥꯏꯗ ꯆꯠꯈ꯭ꯔꯕ꯭ꯔꯥ? ꯑꯌꯥ, ꯊꯕꯥꯛꯁꯤꯗꯤ ꯏꯄꯨꯝ ꯆꯪꯂꯕ ꯃꯥꯜꯂꯤꯅꯦ꯫ ꯃꯁꯤꯒꯤ ꯃꯩꯇꯩ ꯅꯨꯄꯥꯁꯤꯗꯤ ꯌꯣꯠꯀꯤ ꯃꯈꯣꯡ ꯄꯥꯟꯕ ꯖꯥꯠꯂꯥ? ꯑꯌꯣ, ꯂꯦꯡꯕ ꯌꯥꯗ꯭ꯔꯦꯅꯦ ꯇꯧꯔꯤꯁꯦ꯫ ꯑꯩ ꯁꯨꯃꯥꯏꯅ ꯂꯩꯕꯅꯗꯤ ꯀꯥꯟꯅꯔꯣꯏ꯫ ꯈꯨꯂꯥꯛꯄꯗ ꯆꯠꯂꯒ ꯍꯥꯏꯍꯧꯕꯅ ꯐꯒꯅꯤ꯫ ꯃꯩꯇꯩ ꯅꯨꯄꯥ ꯑꯗꯨꯅ ꯈꯨꯂꯥꯛꯄꯒꯤ ꯃꯅꯥꯛꯇ ꯌꯧꯗ꯭ꯔꯤꯉꯩ ꯑꯩꯅ ꯍꯥꯟꯅ ꯌꯧꯗꯕ ꯌꯥꯗꯕꯅꯤ꯫ ꯍꯦ ꯃꯩꯇꯩ ꯅꯨꯄꯥ, ꯑꯌꯣ! ꯀꯟꯅ ꯂꯥꯎꯕꯁꯨ ꯌꯥꯗ꯭ꯔꯦꯅꯦ꯫ ꯑꯩ ꯇꯞꯅ ꯇꯞꯅ ꯑꯣꯏꯅ ꯆꯠꯀꯦ, ꯅꯠꯇ꯭ꯔꯕꯗꯤ ꯑꯩ ꯁꯣꯏꯗꯅ ꯁꯤꯕ ꯇꯥꯔꯦ꯫" ꯄꯥꯏꯈꯣꯝꯕꯁꯨ ꯑꯁꯨꯝ ꯆꯦꯟꯈꯠꯂꯛꯄꯅ ꯈꯨꯟꯖꯥꯁꯤꯡ ꯂꯩꯅꯕ ꯌꯨꯝ ꯑꯗꯨꯋꯥꯏꯗ ꯌꯧꯁꯤꯜꯂꯛꯂꯝꯃꯤ꯫ ꯀꯅꯥ ꯀꯅꯥ ꯂꯩꯒꯦ ꯍꯥꯏꯅ ꯀꯣꯏꯌꯦꯡ ꯌꯦꯡꯂꯤ꯫ ꯊꯦꯡꯅꯕ ꯃꯤ ꯑꯃꯗ ꯈꯨꯂꯥꯛꯄꯒꯤ ꯌꯨꯝ ꯑꯗꯨ ꯍꯪꯂꯒꯦ ꯍꯥꯏꯅ ꯑꯁꯨꯝ ꯌꯦꯡꯂꯛꯄꯅꯤ꯫ ꯊꯣꯉꯥꯛꯄ ꯅꯨꯄꯥ ꯑꯗꯨꯁꯨ ꯉꯁꯥꯏꯗꯒꯤ ꯂꯦꯞꯇꯅ ꯂꯥꯛꯈꯤꯕꯅ ꯄꯥꯏꯈꯣꯝꯕꯅ ꯂꯦꯞꯂꯤꯕ ꯃꯐꯝ ꯑꯗꯨ ꯌꯧꯔꯛꯂꯝꯃꯤ꯫ ꯄꯥꯏꯈꯣꯝꯕꯅ ꯀꯣꯏꯅ ꯂꯩ ꯂꯩꯇꯦꯡ ꯌꯦꯡꯕꯗꯨ ꯎꯕꯒ ꯊꯣꯉꯥꯛꯄ ꯅꯨꯄꯥ ꯑꯗꯨꯅ ꯂꯥꯎꯔꯛꯂꯝꯃꯤ꯫ "ꯑꯦ, ꯃꯩꯇꯩ ꯅꯨꯄꯥ ꯆꯤꯟꯊꯤꯕ, ꯀꯗꯥꯏꯗ ꯆꯦꯟꯒꯦ ꯊꯧꯔꯥꯡꯕ꯭ꯔꯥ? ꯂꯩꯔꯝꯃꯨꯗꯣ ꯈꯪꯒꯅꯤ꯫ ꯑꯩꯒꯤ ꯇꯤꯃꯦꯟꯇꯥ ꯑꯁꯤꯅ ꯅꯪꯒꯤ ꯌꯥꯏꯕꯤ ꯊꯋꯥꯏꯗꯣ ꯂꯧꯕꯤꯒꯦ꯫ ꯂꯩꯔꯝꯃꯨ ꯈꯪꯒꯅꯤ꯫" ꯄꯥꯏꯈꯣꯝꯕ ꯊꯣꯉꯥꯛꯄꯗꯨ ꯂꯥꯎꯔꯛꯄꯗꯨꯗ ꯈꯠꯅꯔꯨꯕ ꯌꯥꯗꯦ ꯈꯟꯅ ꯃꯃꯥꯏ ꯑꯗꯨ ꯂꯩꯊꯣꯛꯂꯒ ꯆꯦꯟꯕ ꯍꯧꯔꯛꯂꯦ꯫ ꯃꯥꯅ ꯁꯨꯝ ꯆꯦꯜꯂꯛꯄꯗ ꯌꯨꯝ ꯑꯃꯗ ꯃꯤꯑꯣꯏ ꯈꯔ ꯄꯨꯟꯗꯨꯅ ꯋꯥꯔꯤ ꯁꯥꯔꯤꯕꯗꯨ ꯎꯔꯝꯃꯤ꯫ ꯄꯥꯏꯈꯣꯝꯕ ꯈꯟꯊꯕ ꯇꯧꯗꯅ ꯌꯨꯝ ꯑꯗꯨꯗ ꯀꯟꯅ ꯆꯦꯟꯁꯤꯜꯂꯛꯏ꯫ ꯑꯗꯨꯒ ꯃꯤꯑꯣꯏ ꯈꯔ ꯂꯩꯔꯤꯕꯗꯨꯒꯤ ꯃꯈꯣꯡꯗ ꯇꯨꯔꯒ ꯑꯁꯨꯝꯅ ꯍꯥꯏꯔꯛꯏ, "ꯏꯌꯥꯝꯕꯁꯤꯡ, ꯑꯩꯕꯨ ꯑꯃꯨꯛꯇ ꯀꯟꯕꯤꯌꯨ꯫ ꯊꯣꯉꯥꯛꯄ ꯅꯨꯄꯥꯁꯤꯅ ꯑꯩꯕꯨ ꯍꯥꯠꯀꯗꯕꯒꯤ ꯀꯣꯏꯇꯥꯟ ꯇꯥꯟꯅꯔꯒ ꯂꯩꯔꯦ꯫ ꯑꯩꯅ ꯐꯖꯅ ꯍꯥꯏꯖ ꯃꯇꯝꯗꯁꯨ ꯃꯥꯅ ꯇꯥꯕ ꯀꯧꯕ ꯂꯩꯇ꯭ꯔꯦ꯫ ꯏꯌꯥꯝꯕꯁꯤꯡ, ꯑꯩꯕꯨ ꯑꯃꯨꯛꯇ ꯀꯟꯕꯤꯌꯨ꯫" ꯊꯣꯉꯥꯛꯄꯗꯨ ꯄꯥꯏꯈꯣꯝꯕꯅ ꯆꯦꯟꯁꯤꯜꯂꯤꯕ ꯌꯨꯝ ꯑꯗꯨꯗ ꯀꯟꯅ ꯆꯦꯟꯁꯤꯜꯂꯛꯏ꯫ ꯌꯨꯝꯗꯨꯗ ꯂꯩꯔꯤꯕ ꯅꯨꯄꯥ ꯑꯗꯨ ꯑꯇꯩ ꯀꯅꯥꯝꯇ ꯅꯠꯇꯦ, ꯃꯈꯣꯏ ꯈꯨꯜꯒꯤ ꯈꯨꯜꯂꯥꯛꯄꯗꯨꯅꯤ꯫ ꯊꯣꯉꯥꯛꯄꯗꯨ ꯈꯨꯜꯂꯥꯛꯄ ꯂꯩꯔꯝꯕꯗꯨꯗ ꯈꯣꯏꯔꯝꯃꯤ꯫ ꯄꯥꯏꯈꯣꯝꯕ ꯊꯣꯉꯥꯛꯄ ꯅꯨꯄꯥꯗꯨ ꯎꯕꯗ ꯀꯤꯁꯤꯟꯅꯔꯒ ꯃꯌꯥꯝꯒꯤ ꯃꯅꯥꯛꯇ ꯈꯔ ꯑꯃꯨꯛ ꯆꯪꯁꯤꯜꯂꯤ꯫ ꯊꯣꯉꯥꯛꯄꯗꯨꯅ, "ꯃꯤꯇꯩ ꯅꯨꯄꯥ, ꯀꯔꯤꯒꯤ ꯂꯣꯠꯂꯤ? ꯉꯁꯥꯏꯅ ꯑꯗꯨꯛ ꯊꯧꯅꯥ ꯐꯔꯒ ꯍꯧꯖꯤꯛꯅ ꯀꯔꯤꯒꯤ ꯂꯣꯠꯂꯤꯕ꯭ꯔꯥ? ꯊꯣꯛꯂꯛꯎ꯫ ꯅꯨꯄꯥ ꯊꯣꯛꯂꯕꯗꯤ ꯄꯥꯡꯒꯜ ꯆꯥꯡꯌꯦꯡꯅꯈꯤꯁꯤ꯫" ꯈꯨꯂꯥꯛꯄꯅ, "ꯑꯦ, ꯇꯞꯊꯕꯤꯌꯨꯅꯦ ꯊꯣꯉꯥꯛꯄ꯫ ꯃꯤꯕꯨ ꯋꯥꯍꯪ ꯄꯥꯎꯍꯪ ꯇꯧꯗꯅ ꯉꯝꯃꯤ ꯃꯇꯥꯒꯨꯝ ꯋꯥꯖꯥꯎ ꯉꯥꯡꯕꯗꯤ ꯄꯥꯡꯗꯕ ꯃꯤꯒꯤ ꯃꯍꯧꯁꯥꯅꯤꯗꯣ꯫ ꯂꯥꯛꯂꯤꯕ ꯅꯨꯄꯥꯁꯤ ꯀꯅꯥꯅꯣ ꯀꯔꯤꯅꯣ ꯐꯖꯅ ꯍꯪꯂꯒ ꯋꯥ ꯍꯥꯏꯒꯗꯕꯅꯤꯀꯣ꯫ ꯃꯤꯇꯩ ꯅꯨꯄꯥ, ꯅꯪꯗꯤ ꯀꯅꯥ ꯍꯪꯕ꯭ꯔꯥ? ꯈꯨꯜ ꯑꯁꯤꯗ ꯆꯪꯖꯔꯛꯄꯗꯤ ꯀꯔꯤ ꯊꯧꯀꯤ ꯑꯣꯏꯕ꯭ꯔꯣ?" "ꯏꯄꯨ, ꯑꯩꯒꯤꯗꯤ ꯏꯃꯥ ꯏꯄꯥꯁꯨ ꯂꯩꯖꯗꯦꯗꯣ꯫ ꯇꯝꯄꯥꯛꯇꯒꯤ ꯑꯩꯕꯨꯁꯨ ꯅꯤꯡꯊꯧꯅ ꯑꯆꯥ ꯑꯊꯛ ꯍꯨꯔꯥꯜꯂꯦ ꯍꯥꯏꯅ ꯇꯥꯟꯊꯣꯛꯄꯤꯔꯛꯏ꯫ ꯑꯗꯨꯅ ꯑꯩꯅ ꯀꯣꯏꯅ ꯆꯠꯆꯕꯗ ꯑꯩꯕꯨ ꯅꯨꯡꯁꯤꯕꯤꯕ ꯃꯤꯅ ꯍꯥꯏꯕꯤꯔꯛꯏꯗꯣ ꯃꯗꯨꯗꯤ ꯃꯐꯝ ꯑꯁꯤꯒꯤ ꯈꯨꯂꯥꯛꯄꯗꯨꯗꯤ ꯄꯨꯛꯆꯦꯜ ꯌꯥꯝꯅ ꯆꯥꯎꯕꯅꯤ, ꯑꯇꯣꯟꯕ ꯖꯥꯇꯤꯕꯨꯁꯨ ꯌꯥꯝꯅ ꯂꯨꯅ ꯈꯟꯕꯤ ꯍꯥꯏꯗꯨꯅ꯫ ꯑꯗꯨꯅ ꯃꯐꯝ ꯑꯁꯤꯗ ꯑꯩ ꯈꯨꯂꯥꯛꯄꯗꯨꯒꯤ ꯈꯣꯡꯒꯨꯜ ꯂꯤꯖꯔꯛꯄꯅꯤꯗꯣ꯫" "ꯑꯦ, ꯇꯝꯒꯤ ꯄꯥꯈꯪ, ꯅꯪꯗꯤ ꯑꯗꯨꯛ ꯇꯣꯟꯕ ꯃꯤꯑꯣꯏ ꯑꯣꯏꯕꯗꯤ ꯀꯔꯤꯒꯤꯔꯥ? ꯃꯩꯇꯩ ꯅꯤꯡꯊꯧꯅ ꯅꯪꯕꯨ ꯇꯥꯟꯊꯣꯛꯂꯕꯁꯨ ꯑꯩꯒꯤ ꯈꯨꯜ ꯑꯁꯤꯗꯗꯤ ꯅꯪꯕꯨ ꯆꯪꯖꯐꯝ ꯄꯤꯒꯅꯤꯌꯦꯀꯣ꯫ ꯅꯪꯅ ꯊꯤꯔꯤꯕ ꯈꯨꯂꯥꯛꯄ ꯑꯗꯣ ꯅꯃꯥꯡꯗ ꯂꯩꯔꯤꯕ ꯑꯩ ꯑꯁꯤꯅꯤꯅꯦ꯫" "ꯀꯔꯤ ꯍꯥꯏꯕ? ꯈꯨꯂꯥꯛꯄ, ꯑꯩꯅ ꯍꯥꯟꯅ ꯈꯪꯖꯍꯧꯗꯗꯅ ꯋꯥ ꯉꯥꯡ ꯁꯣꯏꯈꯤꯕ ꯌꯥꯎꯔꯕꯁꯨ ꯑꯩꯕꯨ ꯑꯄꯪꯕ ꯅꯅꯥꯏꯅꯤ ꯈꯟꯗꯨꯅ ꯉꯥꯛꯄꯤꯌꯨꯗꯣ꯫" "ꯑꯦ, ꯌꯥꯔꯦ, ꯌꯥꯔꯦ꯫ ꯀꯔꯤꯁꯨ ꯆꯤꯡꯅꯒꯅꯨꯀꯣ꯫ ꯑꯩꯒꯤ ꯌꯨꯝ ꯑꯁꯤꯗ ꯅꯨꯡꯉꯥꯏꯅ ꯂꯩꯕꯤꯌꯨ꯫ ꯈꯨꯂꯥꯛꯄ ꯑꯩꯅ ꯑꯌꯥꯕ ꯄꯤꯕꯤꯔꯦ꯫" ꯊꯣꯉꯥꯛꯄꯗꯨꯅ, "ꯑꯦ, ꯈꯨꯂꯥꯛꯄ, ꯑꯩꯗꯤ ꯃꯁꯤ ꯌꯥꯖꯅꯤꯡꯗꯦ꯫ ꯃꯁꯛ ꯈꯪꯗꯕ ꯅꯨꯄꯥ ꯑꯃꯕꯨ ꯍꯦꯛꯇ ꯆꯪꯖꯐꯝ ꯄꯤꯕꯗꯤ ꯑꯩ ꯌꯥꯅꯤꯡꯗꯦ, ꯈꯨꯂꯥꯛꯄ꯫" "ꯊꯣꯉꯥꯛꯄ, ꯑꯁꯣꯟꯕ ꯃꯤꯕꯨ ꯆꯪꯖꯐꯝ ꯄꯤꯕꯗꯤ ꯃꯤꯑꯣꯏꯕ ꯑꯩꯈꯣꯏꯒꯤ ꯍꯧꯅꯁꯥꯅꯤꯀꯣ꯫ ꯃꯁꯤꯗ ꯅꯪꯅ ꯋꯥ ꯑꯃꯨꯛ ꯉꯥꯡꯂꯒꯅꯨ꯫ ꯆꯠꯂꯣ, ꯆꯠꯂꯣ, ꯅꯁꯥꯒꯤ ꯅꯊꯧ ꯇꯧꯖꯔꯨꯔꯣ꯫" ꯈꯨꯂꯥꯛꯄꯅ ꯑꯁꯨꯝꯅ ꯍꯥꯏꯔꯕꯗ ꯊꯣꯉꯥꯛꯄꯗꯨ ꯄꯥꯏꯈꯣꯝꯕꯗ ꯃꯃꯤꯠ ꯈꯥꯅ ꯌꯦꯡꯂꯝꯃꯤ꯫ ꯄꯥꯏꯈꯣꯝꯕꯁꯨ ꯃꯤ ꯎꯁꯤꯠꯇꯅ ꯅꯣꯛꯐꯦꯠ ꯇꯧꯔꯒ ꯌꯦꯡꯂꯒ ꯂꯩꯍꯧꯏ꯫ ꯈꯨꯂꯥꯛꯄꯒꯤ ꯌꯨꯝꯗ ꯃꯤ ꯈꯔ ꯄꯨꯜꯂꯝꯕꯗꯨꯁꯨ ꯆꯠꯈꯤꯔꯝꯃꯤ꯫ ꯈꯨꯂꯥꯛꯄꯅ ꯄꯥꯏꯈꯣꯝꯕꯕꯨ ꯌꯦꯡꯂꯒ, "ꯃꯩꯇꯩ ꯄꯥꯈꯪ, ꯅꯪ ꯀꯔꯤꯁꯨ ꯋꯥꯈꯜ ꯋꯥꯕ ꯇꯧꯕ ꯌꯥꯗꯦꯀꯣ꯫ ꯑꯩꯒꯤ ꯌꯨꯝꯁꯤꯗ ꯅꯨꯡꯉꯥꯏꯅ ꯂꯩꯕꯤꯌꯨ꯫ ꯑꯩꯒ ꯑꯩꯒꯤ ꯏꯃꯣꯝꯒ ꯈꯛ ꯂꯩꯕꯅꯤ꯫ ꯃꯥꯁꯨ ꯆꯤꯡꯗ ꯄꯥꯝ ꯌꯥꯟꯕ ꯆꯠꯈꯤꯕꯅꯤ꯫ ꯍꯜꯂꯛꯂꯒꯅꯤ꯫ ꯅꯆꯜ ꯍꯜꯂꯛꯂꯒ ꯅꯪꯒꯤ ꯆꯥꯅꯅꯕ ꯁꯤꯜ ꯂꯥꯡꯍꯟꯒꯦꯀꯣ꯫ ꯍꯧꯖꯤꯛꯀꯤꯗꯤ ꯏꯃꯨꯡꯗ ꯆꯪꯂꯒ ꯄꯣꯊꯥꯁꯤꯗꯣ꯫ ꯐꯒꯅꯤ ꯈꯨꯂꯥꯛꯄ꯫ ꯑꯁꯤ ꯍꯥꯏꯔꯒ ꯃꯈꯣꯏ ꯑꯅꯤꯗꯨ ꯏꯃꯨꯡꯗ ꯆꯪꯉꯤ꯫ ꯈꯨꯂꯥꯛꯄꯅ ꯄꯣꯊꯥꯐꯝ ꯀꯥ ꯑꯗꯨ ꯇꯥꯛꯂꯗꯨꯅ ꯄꯥꯏꯈꯣꯝꯕꯁꯨ ꯆꯪꯂꯛꯏ꯫ ꯆꯤꯡ ꯑꯉꯝꯕ ꯀꯥꯔꯛꯄꯒꯤ ꯋꯥꯕꯒ ꯊꯣꯉꯥꯛꯄꯗꯨꯅ ꯇꯥꯟꯅꯔꯛꯄꯒꯤ ꯆꯦꯜꯂꯛꯄꯒ ꯄꯥꯏꯈꯣꯝꯕ ꯋꯥꯔꯗꯨꯅ ꯐꯃꯨꯡ ꯑꯗꯨꯗ ꯀꯥꯈꯠꯂꯒ ꯇꯨꯝꯂꯝꯃꯤ꯫ ꯏꯉꯦꯂꯩꯁꯨ ꯉꯥꯏꯍꯥꯛ ꯂꯩꯔꯒ ꯃꯌꯨꯝꯗ ꯍꯜꯂꯛꯂꯝꯃꯤ꯫ ꯃꯄꯥ ꯈꯨꯂꯥꯛꯄꯅ ꯏꯉꯦꯂꯩꯗ ꯄꯥꯏꯈꯣꯝꯕꯒꯤ ꯋꯥꯔꯤ ꯄꯨꯝꯕ ꯇꯝꯂꯝꯃꯤ꯫ ꯏꯉꯦꯂꯩꯁꯨ ꯄꯥꯏꯈꯣꯝꯕꯅ ꯆꯥꯅꯅꯕ ꯑꯆꯥ ꯑꯊꯛ ꯈꯔ ꯄꯥꯏꯔꯒ ꯄꯣꯊꯥꯐꯝ ꯀꯥ ꯑꯗꯨꯗ ꯆꯪꯂꯛꯏ꯫ ꯃꯥꯅ ꯆꯪꯂꯛꯄꯗ ꯄꯥꯏꯈꯣꯝꯕꯗꯤ ꯅꯤꯡꯉꯥꯏꯗꯨꯅ ꯇꯨꯝꯂꯒ ꯂꯩꯕꯗꯨ ꯎꯔꯝꯃꯤ꯫ ꯏꯉꯦꯂꯩ ꯄꯥꯏꯈꯣꯝꯕꯒꯤ ꯆꯤꯡꯂꯦꯝꯅ ꯐꯖꯕ ꯃꯥꯏꯊꯣꯡ ꯑꯗꯨ ꯎꯕꯗ ꯊꯃꯣꯏꯗ ꯊꯨꯛ ꯂꯥꯎꯕ ꯑꯃ ꯐꯥꯎꯖꯩ꯫ ꯉꯥꯏꯍꯥꯛꯇꯤ ꯃꯨꯟꯅ ꯌꯦꯡꯂꯒ ꯂꯩ ꯏꯉꯦꯂꯩ꯫ ꯃꯊꯃꯣꯏ ꯑꯗꯨ ꯐꯥꯖꯤꯟꯖꯗꯨꯅ ꯄꯥꯏꯈꯣꯝꯕꯕꯨ ꯇꯞꯅ ꯀꯧꯔꯛꯏ꯫ "ꯃꯩꯇꯩ ꯏꯕꯨꯡ, ꯍꯧꯒꯠꯄꯤꯌꯣ꯫ ꯑꯩꯅ ꯏꯕꯨꯡꯒꯤ ꯆꯥꯅꯕ ꯄꯨꯔꯛꯂꯤꯌꯦ, ꯏꯕꯨꯡ꯫" ꯑꯁꯤ ꯍꯥꯏꯔꯒ ꯃꯁꯥꯗꯨ ꯈꯤꯇꯪ ꯅꯣꯝꯃꯤ꯫ ꯄꯥꯏꯈꯣꯝꯕ ꯈꯪꯂꯒ ꯃꯃꯤꯠ ꯄꯥꯡꯊꯣꯔꯛꯏ꯫ "ꯃꯩꯇꯩ ꯏꯕꯨꯡ, ꯈꯪꯒꯅꯣ, ꯑꯩ ꯀꯔꯤꯁꯨ ꯇꯧꯔꯣꯏꯌꯦ꯫ ꯏꯕꯨꯡꯒꯤ ꯆꯥꯅꯕ ꯑꯄꯥꯅ ꯄꯤꯌꯣꯅ ꯍꯥꯏꯕꯅꯤꯀꯣ, ꯑꯗꯨꯒꯤ ꯄꯤꯕ ꯂꯥꯛꯄꯤꯕ꯫" "ꯑꯣ, ꯈꯨꯂꯥꯛꯄꯒꯤ ꯏꯆꯥꯅꯨꯄꯤꯗꯨꯔꯥ?" "ꯎꯝ, ꯃꯥꯅꯤ ꯏꯕꯨꯡ꯫" "ꯏꯆꯟꯒꯤ ꯈꯨꯂꯣꯏ ꯃꯤꯡꯂꯦꯟꯗꯤ ꯀꯔꯤ ꯍꯥꯏꯅꯕꯨ ꯀꯧꯕꯒꯦ?" "ꯑꯩꯒꯤ ꯈꯨꯂꯣꯏ ꯃꯤꯡꯂꯦꯟꯗꯤ ꯏꯉꯦꯂꯩ ꯍꯥꯏꯅꯕꯨ ꯀꯂꯣꯏꯖꯩ ꯏꯕꯨꯡ꯫ ꯃꯩꯇꯩ ꯏꯕꯨꯡꯗꯤ ꯀꯣꯂꯣꯏ ꯃꯤꯡꯂꯦꯟ ꯂꯩꯇꯦ ꯍꯥꯏꯅ ꯑꯄꯥꯅ ꯑꯩꯉꯣꯟꯗ ꯌꯥꯋꯥ ꯄꯥꯎꯁꯥꯕꯅꯦꯀꯣ꯫ ꯁꯦ, ꯑꯩꯅ ꯁꯦꯝꯂꯛꯄ ꯆꯥꯅꯕ ꯈꯔꯁꯦ ꯆꯥꯕꯤꯌꯨ, ꯑꯗꯨꯒ ꯅꯨꯡꯉꯥꯏꯅ ꯄꯣꯊꯥꯕꯤꯌꯨꯀꯣ ꯏꯕꯨꯡ꯫" ꯄꯥꯏꯈꯣꯝꯕ ꯄꯤꯔꯛꯂꯤꯕ ꯆꯥꯅꯕꯁꯤꯡꯗꯨ ꯂꯧꯁꯤꯜꯂꯒ ꯃꯕꯨꯛ ꯄꯦꯟꯅ ꯆꯥꯔꯝꯃꯤ꯫ ꯏꯉꯦꯂꯩꯁꯨ ꯃꯄꯥꯟ ꯂꯥꯡꯗ ꯊꯣꯛꯈꯤꯔꯝꯃꯤ꯫ ꯑꯁꯨꯝꯅ ꯊꯥꯕꯨꯝ ꯑꯃ ꯍꯧꯈ꯭ꯔꯦ꯫ ꯄꯥꯏꯈꯣꯝꯕ ꯃꯄꯥ ꯅꯤꯡꯊꯧꯒꯤ ꯂꯨꯔꯦꯜ ꯑꯗꯨ ꯀꯗꯥꯏꯗ ꯊꯝꯕꯅꯣ ꯍꯥꯏꯅ ꯌꯨꯝ ꯑꯗꯨꯒꯤ ꯃꯅꯨꯡꯗ ꯀꯣꯏꯊꯤ ꯊꯤꯔꯝꯃꯤ꯫ ꯐꯅ ꯊꯤꯔꯕꯁꯨ ꯐꯪꯕ ꯀꯧꯕ ꯂꯩꯈꯤꯗꯦ꯫ ꯅꯣꯡꯃꯗꯤ ꯄꯥꯏꯈꯣꯝꯕ ꯋꯥꯈꯜ ꯀꯌꯥ ꯈꯟꯗꯨꯅ ꯈꯨꯂꯥꯛꯄꯍꯣꯏꯒꯤ ꯌꯨꯝꯗꯒꯤ ꯈꯔ ꯆꯠꯂꯒ ꯇꯥꯎꯖꯤꯡ ꯍꯩ ꯀꯌꯥ ꯍꯧꯔꯤꯕ ꯑꯗꯨꯒꯤ ꯃꯅꯥꯛꯇ ꯐꯝꯂꯝꯃꯤ꯫ ꯃꯈꯣꯏ ꯈꯨꯜꯒꯤ ꯁꯦꯂꯨꯡꯕ ꯀꯧꯕ ꯅꯨꯄꯥ ꯑꯃꯒ ꯄꯥꯏꯈꯣꯝꯕꯒꯁꯨ ꯃꯇꯥꯎ ꯁꯥꯟꯅꯔꯝꯃꯤ꯫ ꯁꯦꯂꯨꯡꯕꯅ ꯄꯥꯏꯈꯣꯝꯕꯒꯤ ꯇꯨꯡꯗ ꯇꯨꯃꯤꯟ ꯂꯥꯛꯇꯨꯅ ꯈꯪꯍꯜꯂꯝꯃꯤ꯫ ꯄꯥꯏꯈꯣꯝꯕ ꯑꯗꯨꯝꯅ ꯇꯧꯔꯛꯂꯕꯗ ꯋꯥꯈꯜ ꯀꯌꯥ ꯈꯜꯂꯝꯕꯗꯨꯁꯨ ꯄꯨꯡꯀꯥꯏ ꯀꯥꯏꯔꯝꯃꯤ꯫ "ꯏꯇꯥꯎ ꯁꯦꯂꯨꯡꯕ, ꯅꯪꯁꯤꯗꯤ ꯃꯇꯥꯡ ꯇꯥꯟꯖꯥ ꯑꯣꯟꯊꯣꯛꯅ ꯆꯥꯈꯤꯗ꯭ꯔꯦꯍꯦ꯫ ꯑꯦ, ꯃꯤꯇꯩ ꯏꯇꯥꯎ, ꯀꯔꯤ ꯋꯥꯈꯜꯅꯣ ꯄꯨꯝꯅꯕꯒꯤ ꯑꯗꯨꯛ ꯋꯥꯈꯜ ꯋꯥꯕꯗꯤ? ꯂꯩꯁꯥ ꯄꯥꯝꯕꯒꯤ ꯃꯥꯜꯂꯤꯗ꯫ ꯀꯗꯥꯏꯗꯒꯤ ꯂꯩꯁꯥꯅꯣ? ꯑꯩꯒꯤꯗꯤ ꯂꯩꯁꯥꯒ ꯂꯩꯖꯗꯦꯀꯣ꯫ ꯑꯦ, ꯉꯁꯤꯗꯤ ꯆꯤꯡꯗ ꯄꯥꯝ ꯌꯥꯟꯕ ꯆꯠꯁꯤꯅꯦ꯫ ꯏꯆꯜ ꯏꯉꯦꯂꯩꯒ ꯏꯆꯜ ꯂꯩꯔꯥꯡꯒꯁꯨ ꯑꯗꯨꯝ ꯆꯠꯄꯅꯤꯅꯦ꯫ ꯑꯦ, ꯂꯣꯏꯁꯤꯟꯕꯤꯌꯣ, ꯆꯠꯁꯦ, ꯂꯥꯛꯄꯤꯌꯣꯅꯦ꯫ ꯑꯁ, ꯏꯇꯥꯎ, ꯑꯩ ꯆꯠꯅꯤꯡꯕ ꯐꯥꯎꯗꯦ꯫ ꯏꯁꯥꯁꯦ ꯅꯨꯡꯁꯨꯛ ꯅꯨꯡꯖꯥꯅꯗꯨꯅ ꯑꯗꯨꯝ ꯂꯩ, ꯑꯗꯨꯅ ꯑꯩ ꯆꯠꯅꯤꯡꯗꯦꯕ꯫ ꯆꯤꯡꯗ ꯍꯦꯛ ꯌꯧꯕꯒ ꯋꯥꯈꯜ ꯋꯥꯕꯁꯨ ꯐꯕꯅꯤ꯫ ꯂꯥꯛꯑꯣꯅꯦ, ꯑꯩꯁꯨ ꯂꯩꯔꯥꯡꯒ ꯄꯨꯛꯃꯦꯟ ꯄꯥꯎꯃꯦꯟꯅꯒꯗꯕ ꯃꯌꯥꯝ ꯂꯩꯕꯅꯤꯅꯦ꯫ ꯑꯦ, ꯂꯥꯛꯄꯤꯌꯣ, ꯂꯥꯛꯄꯤꯌꯣ꯫ ꯑꯁꯤ ꯍꯥꯏꯔꯒ ꯁꯦꯂꯨꯡꯕꯅ ꯄꯥꯏꯈꯣꯝꯕꯗꯨ ꯃꯈꯨꯠ ꯄꯥꯏꯗꯨꯅ ꯆꯤꯡꯂꯒ ꯄꯨꯈꯤꯔꯝꯃꯤ꯫ ꯁꯣꯝꯗ ꯏꯉꯦꯂꯩ ꯄꯥꯝꯌꯥꯟꯐꯝꯗ ꯃꯪꯂꯒ ꯐꯝꯗꯨꯅ ꯂꯩ꯫ ꯃꯥꯒꯤ ꯃꯇꯧꯗꯨ ꯃꯇꯥ ꯂꯩꯔꯥꯡꯅ ꯎꯔꯗꯨꯅ ꯋꯥ ꯍꯪꯂꯛꯏ꯫ ꯏꯇꯥ, ꯉꯁꯤ ꯀꯣꯔꯧ ꯅꯣꯡꯗꯤ ꯋꯥꯈꯜ ꯅꯨꯡꯄꯨꯡꯅꯕꯗꯤ ꯀꯔꯤ ꯊꯧꯕꯨ ꯂꯩꯒꯦ ꯏꯇꯥ? ꯏꯇꯥ, ꯀꯔꯤꯁꯨ ꯂꯩꯇꯦꯗ꯫ ꯏꯇꯥꯒꯤꯁꯦ ꯃꯩꯇꯩ ꯏꯕꯨꯡꯗꯨꯒꯤ ꯋꯥꯈꯜꯗ ꯃꯪꯕ ꯃꯥꯜꯂꯤꯗ꯫ ꯏꯇꯥ, ꯇꯞꯅ ꯉꯥꯡꯕꯤꯌꯨ꯫ ꯃꯤꯑꯣꯏ ꯀꯅꯥ ꯇꯥꯈ꯭ꯔꯗꯤ ꯅꯇꯥ ꯑꯩꯗꯤ ꯏꯀꯥꯏꯕꯅ ꯃꯥꯏ ꯅꯣꯡꯈꯠꯄ ꯉꯝꯂꯔꯣꯏ ꯏꯇꯥ꯫ ꯆꯤꯟꯊꯤꯕꯤ, ꯅꯍꯥꯟ ꯃꯈꯩ ꯋꯥꯈꯜ ꯃꯪꯂꯒ ꯂꯩꯕꯗꯤ ꯑꯁꯤꯒꯤ ꯑꯣꯏꯔꯦꯀꯣ꯫ ꯅꯇꯥ ꯑꯩꯗ ꯆꯤꯟꯕꯥꯁꯨ ꯀꯥꯡꯗꯕ ꯅꯊꯟꯇ ꯑꯗꯨꯝ ꯋꯥꯔꯒ ꯂꯩꯕꯅꯤꯅꯦ꯫ ꯏꯉꯦꯂꯩ ꯑꯃꯗꯤ ꯃꯇꯥ ꯂꯩꯔꯥꯡ ꯑꯗꯨ ꯋꯥꯔꯤ ꯀꯌꯥ ꯁꯥꯟꯅꯔꯝꯃꯤ꯫ ꯁꯣꯝꯗ ꯁꯦꯂꯨꯡꯕꯅ ꯄꯥꯏꯈꯣꯝꯕꯗꯨ ꯆꯤꯡꯂꯒ ꯄꯨꯔꯛꯄꯅ ꯄꯥꯝꯌꯥꯟꯐꯝ ꯑꯗꯨ ꯌꯧꯔꯛꯂꯝꯃꯤ꯫ ꯆꯤꯡ ꯑꯗꯨꯗ ꯁꯨꯝ ꯀꯥꯔꯛꯄꯅ ꯏꯉꯦꯂꯩ ꯑꯃꯗꯤ ꯂꯩꯔꯥꯡꯒꯤ ꯄꯥꯝꯌꯥꯟꯐꯝ ꯃꯐꯝ ꯑꯗꯨ ꯌꯧꯔꯛꯂꯝꯃꯤ꯫ ꯂꯩꯔꯥꯡꯅ ꯍꯥꯟꯅ ꯎꯔꯛꯏ꯫ ꯑꯦ, ꯏꯕꯨꯡ ꯁꯦꯂꯨꯡꯕꯒ ꯃꯩꯇꯩ ꯏꯕꯨꯡꯒꯁꯦ ꯑꯩꯈꯣꯏꯒꯤ ꯄꯥꯝꯌꯥꯟꯐꯝ ꯑꯁꯣꯝꯗ ꯂꯥꯛꯏꯅꯦ ꯏꯇꯥ꯫ ꯏꯕꯨꯡ ꯁꯦꯂꯨꯡꯕ, ꯁꯣꯝꯗ, ꯁꯣꯝꯗ, ꯁꯣꯝꯗ ꯂꯥꯛꯄꯤꯌꯣ꯫ ꯏꯇꯥ, ꯌꯦꯡꯉꯨ ꯇꯨ, ꯃꯩꯇꯩ ꯏꯕꯨꯡꯁꯨ ꯌꯥꯎꯔꯛꯑꯦ ꯍꯥꯏꯕ꯫ ꯉꯁꯤꯗꯤ ꯅꯪꯒꯤ ꯊꯃꯣꯏꯒꯤ ꯋꯥꯔꯣꯜꯗꯣ ꯐꯣꯡꯗꯣꯛꯂꯣꯀꯣ ꯏꯇꯥ꯫ ꯏꯇꯥ, ꯑꯩ ꯉꯝꯂꯣꯏ, ꯏꯀꯥꯏꯒꯅꯤ ꯑꯩ꯫ ꯐꯣꯡꯗꯣꯛꯄ ꯁꯨꯡꯉꯝ ꯉꯝꯂꯣꯏ ꯍꯥꯏꯕ ꯏꯇꯥ꯫ ꯏꯇꯥ ꯂꯩꯔꯥꯡ, ꯀꯧꯁꯤꯜꯂꯛꯀꯅꯨꯅꯦ꯫ ꯑꯁꯤꯗꯤ, ꯑꯌꯥ, ꯁꯣꯝꯗ ꯂꯥꯛꯏꯅꯦ꯫ ꯑꯁ, ꯑꯩ ꯀꯔꯝ ꯇꯧꯁꯤꯔꯥ? ꯏꯇꯥ, ꯑꯩꯒꯤ ꯃꯤꯍꯨꯟꯁꯦ ꯌꯥꯝ ꯆꯣꯡꯄꯤꯌꯦ꯫ ꯁꯦꯂꯨꯡꯕꯒ ꯄꯥꯏꯈꯣꯝꯕꯒꯗꯨ ꯃꯈꯣꯏ ꯑꯅꯤꯒꯤ ꯃꯅꯥꯛꯇ ꯌꯧꯁꯤꯜꯂꯛꯇꯨꯅ ꯂꯦꯞꯂꯔꯦ꯫ ꯏꯉꯦꯂꯩꯗꯤ ꯋꯥ ꯉꯥꯡꯗꯅ ꯄꯥꯏꯈꯣꯝꯕꯗ ꯍꯨꯔꯥꯟ ꯍꯨꯔꯥꯟ ꯌꯦꯡꯖꯔꯤ꯫ ꯄꯥꯏꯈꯣꯝꯕꯁꯨ ꯏꯉꯦꯂꯩꯗ ꯑꯃꯨꯛ ꯑꯃꯨꯛ ꯅꯨꯡꯁꯤꯅ ꯌꯦꯡꯂꯤ꯫ ꯃꯈꯣꯏ ꯑꯅꯤꯒꯤ ꯃꯇꯧ ꯑꯗꯨ ꯂꯩꯔꯥꯡꯅ ꯎꯔꯗꯨꯅ ꯁꯦꯂꯨꯡꯕꯗ ꯍꯥꯏꯔꯛꯏ, "ꯏꯕꯨꯡ ꯁꯦꯂꯨꯡꯕ, ꯏꯕꯥꯏꯅꯤ ꯑꯁ꯭ꯋꯥꯏꯗ ꯊꯣꯛꯂꯒ ꯋꯥꯔꯤ ꯁꯥꯁꯤꯔꯥ?" "ꯑꯦ, ꯀꯔꯤ ꯋꯥꯔꯤ ꯁꯥꯗꯣꯏꯕ? ꯑꯩꯅ ꯃꯩꯇꯩ ꯏꯇꯥꯎꯗ ꯅꯪꯒ ꯋꯥꯔꯤ ꯁꯥꯟꯅꯗꯣꯏꯅꯦ ꯑꯩꯅ ꯍꯥꯏꯖꯤꯟꯕꯗꯤ ꯃꯥꯒꯤ ꯋꯥꯈꯜ ꯋꯥꯕꯗꯣ ꯀꯥꯎꯅꯕꯅꯤ꯫ ꯅꯪꯗꯤ ꯑꯩꯅ ꯍꯥꯏꯖꯤꯜꯂꯦ ꯍꯥꯏꯗꯅ ꯃꯇꯧ ꯀꯔꯝꯅ ꯈꯪꯕ꯭ꯔꯅꯦ?" "ꯑꯁ, ꯑꯩ ꯀꯔꯤꯁꯨ ꯈꯪꯗꯦꯕ꯫ ꯑꯩ ꯋꯥ ꯑꯃ ꯍꯥꯏꯕꯤꯒꯦ, ꯁꯣꯝꯗ ꯂꯥꯛꯑꯣ꯫ ꯑꯁ, ꯂꯥꯛꯑꯣ ꯍꯥꯏꯔꯒ!" "ꯑꯦ, ꯈꯨꯠꯇ ꯄꯥꯏꯅꯤ꯫ ꯂꯩꯁꯥꯅ ꯄꯥꯈꯪꯒꯤ ꯈꯨꯠꯇ ꯄꯥꯏꯔꯗꯤ ꯄꯥꯈꯪꯗꯨꯒ ꯂꯨꯍꯣꯡꯗꯕ ꯌꯥꯗꯦ ꯍꯥꯏꯕꯅꯤꯀꯣ, ꯇꯞꯅ ꯆꯤꯡꯕꯤꯌꯨꯅꯦ꯫" ꯂꯩꯔꯥꯡꯅ ꯁꯦꯂꯨꯡꯕꯗꯨ ꯆꯤꯡꯂꯒ ꯄꯨꯊꯣꯛꯈ꯭ꯔꯦ꯫ ꯏꯉꯦꯂꯩꯒ ꯄꯥꯏꯈꯣꯝꯕꯒ ꯈꯛ ꯉꯥꯏꯍꯧꯏ꯫ ꯏꯉꯦꯂꯩꯅ ꯋꯥ ꯉꯥꯡꯗ ꯇꯨꯃꯤꯟꯅ ꯂꯩ꯫ ꯄꯥꯏꯈꯣꯝꯕꯅ ꯈꯧꯗꯦꯝꯂꯒ ꯍꯥꯏꯔꯛꯏ, "ꯃꯐꯝꯁꯤꯗ ꯑꯩ ꯂꯥꯛꯄꯁꯦ ꯄꯥꯝ-ꯌꯥꯟꯐꯝ ꯈꯪꯗ꯭ꯔꯕ ꯏꯆꯟ, ꯅꯠꯇ꯭ꯔꯒ ꯑꯩ ꯌꯨꯝꯗ ꯍꯟꯈ꯭ꯔꯣꯔꯥ?" "ꯏꯕꯨꯡ, ꯍꯟꯈꯤꯅꯨ꯫" "ꯀꯔꯤꯒꯤ ꯑꯩꯕꯨ ꯍꯜꯍꯟꯅꯤꯡꯗ꯭ꯔꯤꯕꯅꯣ? ꯃꯐꯝꯁꯤꯗ ꯑꯩꯗꯤ ꯄꯥꯝ ꯌꯥꯟꯒꯗꯕꯁꯨ ꯅꯠꯇꯦ, ꯍꯩꯁꯨ ꯍꯩꯇꯦ꯫" "ꯏꯕꯨꯡ, ꯉꯁꯤꯗꯤ ꯑꯩ ꯋꯥ ꯑꯝꯇ ꯍꯥꯏꯖꯒꯦ꯫ ꯑꯩꯕꯨ ꯂꯥꯟꯅꯗꯤ ꯈꯟꯕꯤꯒꯅꯨꯀꯣ꯫" "ꯍꯥꯏꯌꯨ, ꯅꯪꯒꯤ ꯍꯥꯏꯅꯤꯡꯂꯤꯕꯗꯨ ꯀꯔꯤꯅꯣ?" "ꯏꯕꯨꯡ, ꯑꯩꯕꯨ ꯋꯥꯔꯛꯇꯕꯤꯅꯤ ꯍꯥꯏꯕꯗꯤ ꯈꯟꯕꯤꯒꯅꯨꯀꯣ꯫ ꯏꯕꯨꯡꯕꯨ ꯑꯩꯒꯤ ꯊꯃꯣꯏꯅ ꯇꯁꯦꯡꯅ ꯅꯨꯡꯁꯤꯖꯔꯨꯔꯦ꯫ ꯑꯩꯒꯤ ꯂꯝꯍꯦꯟꯕꯤ ꯊꯃꯣꯏꯁꯤꯅ ꯏꯕꯨꯡꯕꯨ ꯎꯕ ꯈꯨꯗꯤꯡ ꯅꯨꯡꯁꯤꯕ ꯃꯤꯍꯨꯟ ꯑꯗꯨꯝ ꯆꯣꯡꯕꯤꯕꯅꯦ꯫ ꯑꯩ ꯏꯕꯨꯡꯕꯨ ꯊꯃꯣꯏ ꯁꯦꯡꯅ ꯅꯨꯡꯁꯤꯌꯦ, ꯏꯕꯨꯡ꯫" ꯄꯥꯏꯈꯣꯝꯕ ꯋꯥꯗꯤ ꯉꯥꯡꯗꯅ ꯏꯉꯦꯂꯩꯗ ꯅꯨꯡꯁꯤꯅ ꯌꯦꯡꯂꯒ ꯂꯩ꯫ ꯏꯉꯦꯂꯩꯗꯤ ꯑꯗꯨꯝꯅ ꯇꯨꯃꯤꯟ ꯂꯩꯕꯗꯨꯗ ꯃꯥꯒꯤ ꯅꯨꯡꯁꯤꯕꯗꯨ ꯃꯤꯔꯥꯏꯕꯤꯔꯦ ꯈꯟꯅ ꯃꯄꯤ ꯏꯔꯥ ꯆꯦꯟꯅ ꯂꯩꯊꯣꯛꯂꯒ ꯆꯦꯟꯒꯦ ꯇꯧꯏ꯫ ꯄꯥꯏꯈꯣꯝꯕꯅ ꯏꯉꯦꯂꯩ ꯈꯨꯗꯥꯡꯗꯨ ꯇꯥꯞ ꯐꯥꯗꯨꯅ ꯍꯥꯏꯔꯛꯏ, "ꯀꯔꯤꯒꯤꯅꯣ ꯑꯩꯒꯤ ꯌꯥꯋꯥ ꯑꯃ ꯐꯥꯎ ꯇꯥꯗꯅ ꯆꯠꯀꯦ ꯊꯧꯔꯥꯡꯂꯤꯕꯗꯤ? ꯑꯩꯒꯤ ꯊꯃꯣꯏꯒꯤ ꯄꯥꯞ ꯄꯨꯅꯕ ꯁꯤꯜꯂꯤꯕ꯭ꯔꯣ? ꯁꯦ, ꯑꯩꯉꯣꯟꯗ ꯌꯦꯡꯂꯛꯎ꯫ ꯀꯔꯤꯒꯤ ꯅꯃꯥꯏ ꯂꯨꯞꯊꯗꯨ ꯂꯩꯔꯤꯕꯅꯣ?" ꯏꯉꯦꯂꯩ ꯏꯀꯥꯏꯅ ꯄꯥꯏꯈꯣꯝꯕꯗ ꯌꯦꯡꯂꯛꯏ, ꯃꯃꯤꯠꯇꯒꯤ ꯄꯤꯔꯥꯡ ꯑꯗꯨꯁꯨ ꯁꯤꯟꯊꯔꯤ꯫ ꯇꯥꯔꯛꯂꯤꯕ ꯄꯤꯔꯥꯡ ꯑꯗꯨꯕꯨ ꯄꯥꯏꯈꯣꯝꯕꯅ ꯅꯨꯡꯁꯤꯅ ꯇꯩꯊꯣꯛꯂꯒ, "ꯑꯩꯁꯨ ꯏꯆꯟꯕꯨ ꯊꯃꯣꯏ ꯁꯦꯡꯅ ꯅꯨꯡꯁꯤ꯫ ꯅꯍꯥꯟ ꯃꯈꯩ ꯏꯆꯟꯒꯤ ꯈꯪꯅꯕ ꯀꯅꯥ ꯂꯩꯔꯝꯒꯗ꯭ꯔꯥ ꯈꯟꯅ ꯐꯣꯡꯗꯣꯛꯇꯅ ꯂꯩꯕꯅꯤ꯫ ꯑꯗꯨꯒꯤ ꯅꯪ ꯑꯩꯕꯨ ꯋꯥꯔꯧꯔꯤꯔꯣ?" "ꯋꯥꯔꯧꯕꯁꯨ ꯍꯩꯖꯗꯦ, ꯏꯕꯨꯡꯕꯨ ꯊꯃꯣꯏ ꯁꯦꯡꯅ ꯅꯨꯡꯁꯤꯖꯕꯒꯤ ꯏꯀꯥꯏ ꯈꯪꯗꯕꯤꯒꯨꯝꯅ ꯅꯨꯡꯁꯤ ꯐꯣꯡꯗꯣꯛꯆꯕꯅꯤ꯫ ꯑꯗꯨꯝꯅ ꯍꯥꯏꯒꯅꯨ꯫ ꯑꯩꯅ ꯅꯨꯄꯥ ꯊꯣꯛꯂꯨꯗꯕꯅ ꯅꯨꯡꯁꯤ ꯐꯣꯡꯗꯣꯛꯄ ꯉꯝꯈꯤꯗꯕꯅꯤ꯫ ꯄꯥꯏꯈꯣꯝꯕꯅ ꯏꯉꯦꯂꯩꯒꯤ ꯃꯔꯥꯏꯕꯛ ꯑꯗꯨꯗ ꯅꯨꯡꯁꯤꯅ ꯆꯨꯞꯄꯤꯔꯝꯃꯤ꯫ ꯁꯣꯝꯗ ꯂꯩꯔꯥꯡ ꯑꯃꯗꯤ ꯁꯦꯂꯨꯡꯕꯗꯨ ꯂꯨꯝꯂꯒ ꯀꯨꯝꯍꯩ ꯑꯗꯨ ꯌꯦꯡꯂꯤ꯫ ꯁꯦꯂꯨꯡꯕꯅ, "ꯑꯩꯗꯤ ꯅꯍꯥꯟ ꯃꯈꯩ ꯈꯪꯗꯕ ꯑꯣꯏꯔꯝꯂꯦꯗꯅ꯫ ꯃꯩꯇꯩ ꯏꯇꯥꯎꯅ ꯃꯪꯂꯒ ꯑꯗꯨꯝ ꯂꯩꯕꯗꯤ ꯏꯆꯟ ꯏꯉꯦꯂꯩꯕꯨ ꯅꯨꯡꯁꯤꯕꯒꯤ ꯑꯣꯏꯔꯝꯂꯕ?" "ꯏꯕꯨꯡ ꯁꯦꯂꯨꯡꯕ, ꯇꯞꯅ ꯉꯥꯡꯕꯤꯌꯨꯅꯦ꯫ ꯑꯁꯨꯛ ꯀꯟꯅ ꯉꯥꯡꯕꯗꯤ ꯀꯔꯤꯒꯤꯔꯣ?" "ꯅꯪꯁꯨ ꯉꯁꯥꯏ ꯑꯩꯒꯤ ꯈꯨꯗꯥꯡ ꯄꯥꯏꯔꯒ ꯆꯤꯡꯕꯅꯤ, ꯑꯗꯨꯅ ꯅꯪꯁꯨ ꯑꯩꯒ ꯅꯨꯡꯁꯤꯅꯕ ꯇꯥꯕꯅꯤ꯫ ꯌꯥꯗ꯭ꯔꯗꯤ ꯑꯩꯗꯤ ꯆꯥꯛ ꯃꯌꯥꯝ ꯃꯌꯥꯝ ꯆꯥꯒꯅꯤꯀꯣ꯫" "ꯑꯦ, ꯑꯗꯨꯗꯤ ꯏꯕꯨꯡꯗꯤ ꯆꯥꯛ ꯌꯥꯝꯅ ꯅꯨꯡꯇꯤꯒꯤ ꯑꯗꯨꯝ ꯆꯥꯍꯟꯕ ꯇꯥꯔꯦ꯫" ꯑꯁꯤ ꯍꯥꯏꯔꯒ ꯂꯩꯔꯥꯡꯅ ꯁꯦꯂꯨꯡꯕꯗ ꯅꯣꯛꯂꯒ ꯂꯦꯡꯖꯨꯝꯗꯨꯗ ꯊꯥꯔꯛꯏ꯫ ꯈꯣꯡꯐꯝ ꯆꯥꯍꯧꯗꯗꯨꯅ ꯆꯤꯡ ꯑꯗꯨꯗꯒꯤ ꯁꯦꯂꯨꯡꯕꯗꯨ ꯒ꯭ꯔꯣꯡ ꯒ꯭ꯔꯣꯡ ꯍꯦꯛ ꯑꯣꯟꯊꯈꯤꯔꯝꯃꯤ꯫ ꯄꯥꯏꯈꯣꯝꯕꯒ ꯏꯉꯦꯂꯩꯒꯁꯨ ꯁꯦꯂꯨꯡꯕꯅ ꯑꯣꯟꯊꯈꯤꯕꯗꯨ ꯎꯔꯝꯃꯤ꯫ ꯃꯈꯣꯏ ꯑꯍꯨꯝꯅ ꯁꯦꯂꯨꯡꯕꯅ ꯑꯣꯟꯊꯈꯤꯕ ꯃꯐꯝ ꯑꯗꯨ ꯆꯦꯟꯊꯔꯛꯂꯝꯃꯤ꯫ ꯁꯦꯂꯨꯡꯕꯗꯨ ꯐꯩꯗꯦꯛꯂꯒ ꯇꯥꯔꯒ ꯂꯩꯔꯝꯃꯤ꯫ ꯄꯥꯏꯈꯣꯝꯕꯅ ꯇꯞꯅ ꯁꯦꯂꯨꯡꯕꯗꯨ ꯍꯧꯒꯠꯇꯨꯅ ꯉꯥꯛꯂꯒ ꯐꯝꯍꯜꯂꯤ꯫ "ꯑꯩꯅ ꯅꯈꯣꯏꯕꯨ ꯂꯛꯅꯕꯅꯤꯗ꯫ ꯑꯌꯣ, ꯏꯇꯥꯎ, ꯈ꯭ꯋꯥꯡꯁꯦ ꯌꯥꯗ꯭ꯔꯕ ꯃꯥꯜꯂꯦꯅꯦ꯫ ꯏꯇꯥꯎ, ꯀꯔꯝꯅ ꯇꯧꯔꯤꯕꯅꯣ? ꯐꯖꯅ ꯈꯣꯡꯐꯝꯗꯣ ꯌꯦꯡꯂꯒ ꯂꯦꯞꯄ ꯌꯥꯗꯕ꯭ꯔꯣ?" "ꯅꯈꯣꯏꯒꯤ ꯅꯨꯡꯁꯤꯕꯗꯣ ꯀꯨꯏꯃꯜꯂꯦꯅ ꯆꯠꯁꯤ ꯍꯥꯏꯗꯨꯅ ꯑꯁꯨꯝ ꯂꯛꯅꯕꯅꯤꯗ꯫ ꯍꯥ? ꯀꯔꯤ ꯍꯥꯏꯒꯦ, ꯏꯆꯜ ꯂꯩꯔꯥꯡ?" "ꯀꯔꯤꯅꯣ ꯏꯕꯨꯡ, ꯑꯩꯉꯣꯟꯗ ꯑꯃꯨꯛ ꯍꯪꯂꯛꯂꯤꯕꯁꯤꯕꯣ?" "ꯃꯥꯅ ꯏꯜꯂꯛꯂꯒ ꯑꯩꯁꯦ ꯆꯤꯡ ꯑꯁꯤꯗꯒꯤ ꯑꯣꯟꯊꯔꯛꯄꯕꯨ ꯀꯔꯤꯁꯨ ꯄꯥꯈꯠꯄ ꯐꯥꯎꯗꯕ ꯂꯩꯁꯥꯕꯤꯅꯤ꯫ ꯑꯩꯒꯤ ꯈꯨꯗꯥꯡ ꯄꯥꯏꯕꯤꯕ, ꯑꯗꯨꯒ ꯆꯤꯡꯗꯒꯤꯁꯨ ꯏꯟꯊꯕꯤꯕ꯫ ꯅꯪ ꯑꯩꯅ ꯁꯣꯏꯗꯅ ꯂꯨꯍꯣꯡꯒꯅꯤ꯫ ꯑꯌꯣ, ꯏꯇꯥꯎ, ꯌꯨꯝꯗ ꯆꯠꯂꯁꯤ꯫ ꯑꯩꯕꯨ ꯌꯨꯝ ꯐꯥꯎꯕꯗꯪ ꯁꯝꯕꯤꯔꯝꯃꯨ꯫ ꯏꯇꯥꯎꯒꯤ ꯅꯨꯡꯁꯤ ꯋꯥꯔꯤ ꯁꯥꯕꯗ ꯌꯦꯠꯆꯕꯗꯤ ꯅꯠꯆꯗꯦꯀꯣ꯫" "ꯏꯇꯥꯎ, ꯅꯪ ꯑꯃꯀꯣ ꯐꯔꯣꯏꯗꯧꯔꯤ꯫ ꯉꯥꯏꯍꯥꯛ ꯅꯨꯡꯁꯤ ꯋꯥꯔꯤ ꯁꯥꯕꯕꯨ ꯅꯪꯅ ꯍꯦꯛ ꯊꯨꯒꯥꯏꯕ꯫ ꯁꯤ, ꯇꯞꯅ ꯍꯧꯒꯠꯂꯣ꯫ ꯏꯆꯟ ꯏꯉꯦꯂꯩ, ꯑꯩꯈꯣꯏ ꯍꯜꯂꯝꯃꯒꯦ꯫ ꯅꯈꯣꯏ ꯇꯞꯅ ꯑꯗꯨꯝ ꯂꯥꯛꯎꯀꯣ꯫" "ꯍꯣꯏ ꯏꯕꯨꯡ, ꯏꯕꯨꯡ ꯁꯦꯂꯨꯡꯕ, ꯇꯞꯅ ꯆꯠꯄꯤꯌꯨꯀꯣ꯫" ꯄꯥꯏꯈꯣꯝꯕ ꯑꯃꯗꯤ ꯁꯦꯂꯨꯡꯕꯗꯨ ꯃꯌꯨꯝ ꯇꯥꯕ ꯂꯝꯕꯤꯗꯣꯝꯗ ꯆꯠꯈꯤꯔꯝꯃꯤ꯫ ꯏꯉꯦꯂꯩꯒ ꯂꯩꯔꯥꯡꯒꯁꯨ ꯄꯥꯝ ꯌꯥꯟꯕꯒꯤ ꯄꯣꯠꯆꯩꯗꯨ ꯂꯧꯔꯒ ꯃꯌꯨꯝꯗ ꯍꯟꯈꯤꯔꯝꯃꯤ꯫ ꯑꯁꯨꯝꯅ ꯑꯁꯨꯝ ꯍꯧꯈꯤꯕꯅ ꯊꯥꯕꯨꯝ 2 ꯍꯥꯏꯔꯛꯂꯦ꯫ ꯄꯥꯏꯈꯣꯝꯕ ꯑꯃꯗꯤ ꯏꯉꯦꯂꯩ ꯅꯨꯡꯁꯤꯕ ꯁꯨꯝ ꯍꯦꯟꯒꯠꯅꯔꯝꯃꯤ꯫ ꯅꯣꯡꯃꯒꯤ ꯅꯨꯃꯤꯠꯅꯤ, ꯅꯨꯡꯊꯤꯜꯒꯤ ꯃꯇꯝ ꯑꯗꯨꯗ ꯈꯨꯂꯥꯛꯄ ꯑꯃꯗꯤ ꯈꯨꯟꯖꯥꯒ ꯄꯨꯟꯅ ꯋꯥꯔꯤ ꯀꯌꯥ ꯁꯥꯟꯅꯔꯝꯃꯤ꯫ ꯈꯨꯟꯖꯥ ꯅꯨꯄꯥ ꯑꯃꯅ ꯍꯧꯒꯠꯂꯛꯇꯨꯅ ꯈꯨꯂꯥꯛꯄꯗ ꯑꯁꯨꯝꯅ ꯍꯥꯏꯔꯛꯏ, "ꯈꯨꯂꯥꯛꯄ, ꯍꯟꯗꯛꯀꯤ ꯆꯍꯤꯒꯤꯗꯤ ꯈꯨꯟꯖꯥ ꯅꯨꯄꯥꯈꯩ ꯄꯨꯜꯂꯒ ꯁꯥ ꯇꯥꯟꯕꯗꯨ ꯀꯨꯏꯔꯦ ꯆꯠꯈꯤꯗꯕ꯫ ꯑꯩꯈꯣꯏ ꯈꯨꯟꯖꯥ ꯅꯨꯄꯥꯈꯩ ꯑꯃꯨꯛꯇꯪꯗꯤ ꯁꯥ ꯇꯥꯟꯕ ꯆꯠꯁꯤ꯫" ꯅꯨꯄꯥ ꯑꯃꯅ ꯑꯃꯨꯛ ꯍꯥꯏꯔꯛꯏ, "ꯍꯥꯏꯒꯨꯝꯂꯗꯅ ꯈꯨꯂꯥꯛꯄ, ꯍꯟꯗꯛꯀꯤ ꯆꯍꯤ ꯀꯨꯝꯖꯥ ꯑꯁꯤꯒꯤꯗꯤ ꯈꯨꯟꯖꯥ ꯅꯨꯄꯥ ꯃꯌꯥꯝ ꯄꯨꯜꯂꯒ ꯁꯥ ꯇꯥꯟꯕ ꯆꯠꯇ꯭ꯔꯤꯗꯣ꯫ ꯑꯗꯨꯅ ꯉꯁꯤꯗꯤ ꯈꯨꯂꯥꯛꯄ ꯑꯃꯗꯤ ꯈꯨꯟꯖꯥ ꯅꯨꯄꯥ ꯑꯩꯈꯣꯏꯈꯩꯒ ꯁꯥ ꯇꯥꯟꯕꯕꯨ ꯆꯠꯁꯤꯗꯣ꯫ ꯀꯔꯤ ꯍꯥꯏꯕꯒꯦ ꯈꯨꯂꯥꯛꯄ?" "ꯆꯨꯝꯃꯤ꯫ ꯍꯟꯗꯛꯀꯤ ꯆꯍꯤ ꯀꯨꯝꯖꯥ ꯑꯁꯤꯒꯤꯗꯤ ꯈꯨꯟꯖꯥ ꯅꯨꯄꯥ ꯄꯨꯟꯗꯨꯅ ꯁꯥ ꯇꯥꯟꯕ ꯆꯠꯇꯔꯤ꯫ ꯃꯃꯥꯡꯗ ꯆꯍꯤ ꯀꯌꯥ ꯍꯧꯈꯤꯕ ꯑꯁꯤꯗꯗꯤ ꯈꯨꯟꯖꯥ ꯅꯨꯄꯥꯈꯩ ꯄꯨꯟꯅ ꯄꯨꯟꯅ ꯍꯧꯅꯗꯨꯅ ꯁꯥ ꯇꯥꯟꯕ ꯆꯠꯄꯅꯤ꯫ ꯑꯗꯨꯅ ꯉꯁꯤꯗꯤ ꯈꯨꯂꯥꯛꯄ ꯑꯩ ꯏꯁꯥꯁꯨ ꯌꯥꯎꯅ ꯄꯨꯟꯅ ꯁꯥ ꯇꯥꯟꯕ ꯆꯠꯀꯗꯕꯅꯤ꯫" ꯈꯨꯂꯥꯛꯄꯅ ꯑꯁꯨꯝꯅ ꯍꯥꯏꯔꯕꯗ ꯈꯨꯟꯖꯥꯁꯤꯡꯗꯨ ꯍꯔꯥꯎꯅꯔꯝꯃꯤ꯫ ꯑꯗꯨꯒ ꯁꯥ ꯇꯥꯟꯕꯗ ꯄꯨꯒꯗꯕ ꯄꯣꯠꯆꯩ ꯀꯌꯥꯕꯨ ꯁꯤꯜ ꯂꯥꯡꯕ ꯍꯧꯅꯔꯝꯃꯤ꯫ ꯄꯥꯏꯈꯣꯝꯕ ꯇꯥꯟꯖꯥꯁꯤ ꯃꯥꯡꯍꯟꯕ ꯌꯥꯗꯦ ꯈꯟꯗꯨꯅ ꯋꯥꯈꯜ ꯀꯌꯥ ꯈꯜꯂꯒ ꯂꯩꯔꯤ꯫ ꯈꯨꯂꯥꯛꯄ ꯑꯗꯨꯅ ꯄꯥꯏꯈꯣꯝꯕꯒꯤ ꯃꯅꯥꯛꯇ ꯆꯪꯂꯛꯂꯒ ꯍꯥꯏꯔꯛꯏ, "ꯃꯩꯇꯩ ꯄꯥꯈꯪ, ꯅꯪꯁꯨ ꯁꯥ ꯇꯥꯟꯕꯁꯤ ꯆꯠꯁꯤꯗꯅ, ꯀꯔꯤ ꯀꯥꯏꯕꯒꯦ?" "ꯈꯨꯂꯥꯛꯄ, ꯉꯁꯤꯗꯤ ꯑꯩꯒꯤ ꯁꯥꯃꯨ ꯄꯥꯡꯒꯜꯁꯦ ꯈꯔ ꯈꯖꯤꯛ ꯅꯨꯡꯉꯥꯏꯖꯗꯦꯗꯣ, ꯑꯗꯨꯅ ꯃꯊꯪꯒꯤ ꯁꯥ ꯇꯥꯟꯕ ꯆꯠꯄꯗ ꯑꯣꯏꯅ ꯁꯣꯏꯗ ꯌꯥꯎꯖꯒꯦ꯫" "ꯑꯦ, ꯌꯥꯏꯗ, ꯌꯥꯏꯗ, ꯌꯨꯝꯗ ꯄꯣꯊꯥꯗꯨꯅ ꯂꯩꯕꯤꯌꯨ꯫ ꯍꯣꯔꯦꯟ ꯑꯩꯈꯣꯏꯅ ꯁꯥ ꯇꯥꯟꯕ ꯍꯜꯂꯛꯂꯕ ꯀꯥꯟꯗ ꯃꯩꯖꯥꯎ ꯍꯧꯗꯨꯅ ꯁꯥꯗꯣ ꯂꯧꯗꯨꯅ ꯄꯨꯟꯅ ꯆꯥꯃꯤꯟꯅꯒꯗꯕꯅꯤ꯫ ꯑꯗꯨꯅ ꯍꯧꯖꯤꯛ ꯄꯣꯊꯥꯖꯔꯨꯔꯣ꯫ ꯑꯩꯈꯣꯏ ꯁꯦꯝ ꯁꯥꯕ ꯂꯣꯏꯔꯕꯅꯤꯅ ꯆꯠꯅꯕ ꯊꯧꯔꯥꯡ ꯄꯤꯒꯦ꯫ ꯅꯆꯟ ꯏꯉꯦꯂꯩꯕꯨ ꯁꯦꯕꯥ ꯇꯧꯍꯜꯂꯨ꯫ ꯑꯩꯈꯣꯏ ꯑꯃꯨꯛ ꯈꯣꯡꯁꯥꯟ ꯄꯤꯒꯦ꯫ ꯑꯩ ꯈꯨꯟꯖꯥꯁꯤꯡ, ꯁꯦꯝ ꯁꯥꯕ ꯂꯣꯏꯔꯕꯅꯤꯅ ꯈꯣꯡꯗꯣꯏ ꯏꯍꯨꯜ ꯇꯝꯂꯁꯤ꯫" ꯈꯨꯂꯥꯛꯄ ꯑꯃꯗꯤ ꯈꯨꯟꯖꯥ ꯅꯨꯄꯥꯈꯩꯗꯨ ꯃꯈꯣꯏ ꯃꯈꯣꯏꯒꯤ ꯁꯥ ꯇꯥꯟꯕꯗ ꯁꯤꯖꯤꯟꯅꯅꯕ ꯈꯨꯠꯂꯥꯏ ꯑꯃꯃꯝ ꯄꯥꯏꯗꯨꯅ ꯆꯠꯈꯤꯔꯝꯃꯤ꯫ ꯄꯥꯏꯈꯣꯝꯕ ꯆꯠꯈ꯭ꯔꯤꯕ ꯃꯌꯥꯝ ꯑꯗꯨꯕꯨ ꯃꯥꯡꯒꯣꯟꯗ ꯂꯦꯞꯂꯒ ꯌꯦꯡꯗꯨꯅ ꯂꯩꯍꯧꯔꯝꯃꯤ꯫ ꯃꯥꯅ ꯑꯗꯨꯝꯅ ꯂꯩꯔꯤꯉꯩ ꯏꯉꯦꯂꯩꯁꯨ ꯏꯃꯨꯡꯗꯒꯤ ꯊꯣꯛꯂꯛꯏ꯫ ꯃꯄꯥ ꯈꯨꯂꯥꯛꯄꯒ ꯄꯥꯏꯈꯣꯝꯕꯒ ꯋꯥꯔꯤ ꯁꯥꯟꯅꯈꯤꯕꯗꯨ ꯊꯣꯡꯖꯤꯜ ꯂꯦꯞꯂꯒ ꯃꯥ ꯇꯥꯍꯧꯔꯤꯕꯅꯤ꯫ "ꯏꯕꯨꯡ, ꯁꯥ ꯇꯥꯟꯕ ꯆꯠꯇꯕꯗꯤ ꯁꯥꯃꯨ ꯍꯛꯆꯥꯡ ꯉꯝꯗꯕ꯭ꯔꯥ?" "ꯏꯆꯟ, ꯉꯁꯤꯗꯤ ꯑꯩ ꯅꯪꯒꯤ ꯅꯐꯝꯗꯒꯤ ꯀꯔꯤꯒꯨꯝꯕ ꯑꯝꯇ ꯅꯤꯖꯒꯦ꯫ ꯑꯩꯅ ꯅꯤꯒꯗꯧꯔꯤꯕ ꯄꯣꯠꯁꯛ ꯑꯁꯦ ꯅꯪꯅ ꯄꯤꯒꯅꯤ ꯍꯥꯏꯅ ꯁꯥꯔꯤ ꯋꯥꯁꯛꯄꯤꯌꯨꯗꯣ꯫ ꯏꯕꯨꯡꯅ ꯑꯩꯒꯤ ꯏꯐꯝꯗꯒꯤ ꯅꯤꯕ ꯈꯨꯗꯤꯡꯃꯛ ꯑꯩ ꯁꯣꯏꯗꯅ ꯄꯤꯖꯒꯦ꯫ ꯀꯔꯤ ꯄꯣꯠꯁꯛꯂꯥ ꯏꯕꯨꯡꯅ ꯑꯄꯥꯝꯕꯗꯣ ꯍꯦꯛꯇ ꯍꯥꯏꯕꯤꯌꯨ꯫ ꯅꯪꯒꯤ ꯏꯄꯥ ꯈꯨꯂꯥꯛꯄꯅ ꯂꯨꯔꯦꯜ ꯀꯛꯈ꯭ꯔꯕ ꯑꯩꯒꯤ ꯏꯄꯥ ꯅꯤꯡꯊꯧ ꯑꯗꯨꯒꯤ ꯂꯨꯔꯦꯜ ꯑꯗꯨꯕꯨ ꯑꯩꯒꯤ ꯏꯐꯝꯗ ꯁꯤꯟꯅꯕꯤꯌꯨꯅꯦ ꯏꯆꯟ꯫ ꯀꯔꯤ ꯍꯥꯏꯕ? ꯑꯄꯥꯅ ꯆꯦꯛꯁꯤꯟꯅ ꯁꯤꯟꯅꯕ ꯂꯨꯔꯦꯜꯕꯨ ꯀꯔꯝꯅ ꯁꯤꯟꯅꯁꯤꯔꯥ? ꯑꯗꯨꯒ ꯏꯕꯨꯡꯅ ꯍꯥꯏꯕꯗꯨ ꯏꯄꯥ ꯅꯤꯡꯊꯧ ꯍꯥꯏꯕ? ꯍꯥꯏꯌꯣ ꯏꯕꯨꯡ, ꯏꯕꯨꯡ ꯅꯪꯁꯤ ꯀꯅꯥꯔꯥ? ꯁꯛꯂꯣꯟꯗꯨ ꯂꯥꯛꯂꯒ ꯑꯩꯒꯤ ꯏꯐꯝꯗ ꯂꯨꯔꯦꯟ ꯑꯗꯨꯕꯨ ꯍꯪꯂꯤꯕ ꯅꯪꯕꯨ ꯀꯅꯥꯔꯥ ꯏꯕꯨꯡ? ꯃꯩꯇꯩ ꯂꯩꯕꯥꯛꯇ ꯄꯥꯜꯂꯤꯕ ꯅꯤꯡꯊꯧ, ꯅꯪꯒꯤ ꯏꯄꯥ ꯈꯨꯂꯥꯛꯄꯅ ꯇꯥꯡꯖ ꯂꯨꯔꯦꯟ ꯀꯛꯇꯨꯅ ꯍꯥꯠꯈꯤꯕ ꯅꯤꯡꯊꯧ ꯑꯗꯨꯒꯤ ꯃꯆꯥꯅꯨꯄꯥ ꯅꯤꯡꯊꯧ ꯄꯥꯏꯈꯣꯝꯕ ꯍꯥꯏꯕꯗꯣ ꯑꯩꯅꯦ ꯏꯆꯟ꯫ ꯀꯔꯤ ꯍꯥꯏꯕ? ꯅꯅꯥꯏ ꯅꯨꯄꯤ ꯑꯩꯅ ꯋꯥꯍꯩ ꯁꯣꯏꯈꯤꯕ, ꯐꯤꯖꯤ ꯐꯤꯅꯥꯅ ꯍꯨꯝꯈꯤꯕ ꯌꯥꯎꯔꯕꯁꯨ ꯑꯄꯪꯕꯤ ꯅꯆꯟꯅꯤ ꯈꯟꯅ ꯉꯥꯛꯄꯤꯌꯨꯗꯣ ꯂꯥꯏꯅꯤꯡꯊꯧ꯫ ꯑꯁꯤ ꯍꯥꯏꯔꯒ ꯏꯪꯉꯦꯜꯂꯩ ꯃꯄꯤ ꯇꯥꯗꯨꯅ ꯄꯥꯏꯈꯣꯝꯕꯒꯤ ꯈꯣꯡꯗ ꯈꯨꯔꯨꯝꯂꯛꯏ꯫ ꯑꯗꯨꯝꯅ ꯇꯧꯔꯛꯂꯕꯗꯨꯗ ꯄꯥꯏꯈꯣꯝꯕꯅ ꯏꯪꯉꯦꯜꯂꯩꯗꯨ ꯍꯧꯒꯠꯄꯤꯗꯨꯅ ꯍꯥꯏꯔꯛꯏ, "ꯁꯦ, ꯍꯧꯒꯠꯂꯣ꯫ ꯏꯁꯥꯅꯧ ꯑꯣꯏꯕꯤ ꯅꯪꯕꯨ ꯅꯨꯡꯁꯤꯕꯤ ꯏꯄꯥꯒꯤ ꯂꯨꯔꯦꯜ ꯑꯗꯣ ꯑꯩꯒꯤ ꯏꯐꯝꯗ ꯁꯤꯟꯅꯕꯤꯔꯣꯗꯣ꯫ ꯑꯩꯒꯤ ꯑꯄꯥꯅ ꯆꯦꯛꯁꯤꯟꯅ ꯄꯤꯕ ꯂꯨꯔꯦꯟꯕꯨ ꯀꯔꯝꯅ ꯁꯤꯟꯅꯁꯤꯔ ꯏꯅꯤꯡꯊꯧ? ꯑꯄꯥꯅ ꯈꯪꯈꯤꯕ ꯊꯣꯛꯂꯕꯗꯤ ꯅꯅꯥꯏ ꯅꯨꯄꯤ ꯑꯩꯗꯤ ꯀꯔꯤ ꯊꯣꯛꯀꯅꯤ ꯇꯝꯕ ꯉꯝꯗꯦꯗꯣ꯫" ꯏꯌꯥ, ꯆꯤꯟ ꯊꯤꯕ꯫ ꯁꯥꯔꯤ ꯋꯥꯁꯛ ꯁꯛꯂꯒ ꯀꯔꯤꯒꯤ ꯋꯥꯁꯛ ꯉꯥꯛꯄ ꯉꯝꯗ꯭ꯔꯤꯕꯅꯣ? ꯐꯩ, ꯉꯁꯤꯗꯤ ꯈꯨꯟꯖꯥ ꯄꯨꯝꯕ ꯂꯥꯛꯂꯒ ꯑꯩꯒꯤ ꯃꯁꯛ ꯑꯁꯦꯡꯕ ꯇꯥꯛꯇꯨꯅ ꯈꯨꯂꯥꯛꯄ ꯃꯥꯒꯤ ꯃꯐꯝꯗꯒꯤ ꯏꯄꯥ ꯅꯤꯡꯊꯧꯒꯤ ꯂꯨꯔꯦꯜ ꯑꯗꯨꯕꯨ ꯂꯧꯒꯅꯤ꯫ ꯃꯈꯣꯏꯅ ꯉꯝꯂꯦ, ꯑꯩꯕꯨ ꯍꯥꯠꯁꯅꯨ꯫ ꯑꯩꯅ ꯉꯝꯂꯦ, ꯂꯨꯔꯦꯜ ꯑꯗꯨꯕꯨ ꯄꯨꯔꯒ ꯆꯠꯈꯤꯒꯦ꯫ ꯈꯪꯒꯅꯤꯗꯣ ꯁꯥꯔꯤꯁꯨ꯫ ꯅꯠꯇꯦ, ꯅꯠꯇꯦ, ꯏꯁꯥꯕꯤ꯫ ꯅꯪꯅ ꯑꯗꯨꯝꯅ ꯇꯧꯔꯕꯗꯤ ꯏꯪꯉꯦꯜꯂꯩ ꯑꯩꯗꯤ ꯃꯥꯡꯖꯔꯦ꯫ ꯌꯥꯏꯕꯤ ꯀꯣꯛꯂꯦꯟ ꯅꯤꯡꯊꯤꯕꯤ ꯂꯧꯊꯣꯛꯆꯔꯨꯈꯤꯒꯦ꯫ ꯏꯪꯉꯦꯜꯂꯩꯗꯨ ꯄ꯭ꯔꯞ ꯄ꯭ꯔꯞ ꯆꯪꯂꯒ ꯂꯨꯔꯦꯜ ꯑꯗꯨꯕꯨ ꯄꯨꯊꯣꯔꯛꯏ꯫ ꯌꯥꯏꯕꯤ ꯀꯣꯛꯂꯦꯟ ꯅꯤꯡꯊꯤꯕꯤ, ꯁꯤꯗ ꯂꯩꯖꯔꯦ, ꯂꯧꯁꯤꯟꯕꯤꯔꯣ ꯏꯅꯤꯡꯊꯧ꯫ ꯑꯁꯤ ꯍꯥꯏꯔꯒ ꯏꯪꯉꯦꯜꯂꯩꯅ ꯂꯨꯔꯦꯜ ꯑꯗꯨꯕꯨ ꯄꯤꯔꯛꯏ꯫ ꯄꯥꯏꯈꯣꯝꯕ ꯃꯄꯥꯒꯤ ꯂꯨꯔꯦꯜ ꯑꯗꯨꯕꯨ ꯃꯄꯤ ꯏꯔꯥ ꯆꯦꯟꯅ ꯌꯦꯡꯂꯒ ꯀꯨꯞꯂꯤꯕ ꯐꯤ ꯑꯗꯨꯅ ꯈꯥꯎꯁꯥꯅ ꯌꯥꯟꯁꯤꯟꯈ꯭ꯔꯦ꯫ ꯌꯥꯏꯕꯤ ꯀꯣꯛꯂꯦꯟ ꯑꯗꯨꯕꯨ ꯄꯨꯔꯒ ꯃꯩꯇꯩ ꯂꯝꯕꯨ ꯄꯥꯡꯈ꯭ꯔꯣꯗꯣ ꯏꯕꯨꯡ꯫ ꯏꯁꯥꯅꯧ ꯅꯪꯕꯨꯅꯤ ꯅꯨꯡꯁꯤꯕꯤ꯫ ꯑꯩꯅ ꯀꯣꯅꯨꯡꯗ ꯆꯠꯄ ꯃꯇꯝꯗ ꯅꯪꯁꯨ ꯑꯩꯒꯤ ꯇꯨꯡ ꯏꯟꯈ꯭ꯔꯁꯤ꯫ ꯑꯩꯅ ꯀꯣꯅꯨꯡ ꯌꯧꯔꯒ ꯅꯪꯕꯨ ꯑꯃꯨꯛ ꯂꯧꯕ ꯂꯥꯛꯄ ꯍꯥꯏꯕꯁꯦ ꯈꯨꯔꯧ ꯌꯥꯝꯅ ꯊꯥꯡꯂꯤꯅꯦ꯫ ꯂꯥꯛꯑꯣ, ꯑꯩꯒꯤ ꯇꯨꯡ ꯏꯜꯂꯣ꯫ ꯈꯨꯟꯖꯥꯁꯤꯡ ꯑꯃꯗꯤ ꯅꯪꯒꯤ ꯏꯄꯥ ꯈꯨꯂꯥꯛꯄ ꯂꯥꯛꯇ꯭ꯔꯤꯉꯩ ꯏꯕꯥꯅꯤ ꯆꯦꯟꯈ꯭ꯔꯁꯤ꯫ ꯏꯁꯥꯕꯤ ꯅꯪꯕꯨ ꯅꯨꯡꯁꯤꯕ, ꯆꯤꯡꯅꯕ ꯂꯩꯇꯅ ꯑꯩꯁꯨ ꯅꯇꯨꯡ ꯏꯜꯂꯛꯂꯒꯦ꯫ ꯈꯨꯟꯖꯥ ꯄꯨꯝꯕꯅ ꯂꯥꯛꯇ꯭ꯔꯤꯉꯩ ꯀꯣꯅꯨꯡ ꯃꯥꯏꯀꯩꯕꯨ ꯄꯥꯡꯈ꯭ꯔꯁꯤꯗꯣ꯫ ꯄꯥꯏꯈꯣꯝꯕ ꯑꯃꯗꯤ ꯏꯉꯦꯂꯩ ꯑꯗꯨ ꯆꯦꯟꯈꯤꯔꯝꯃꯤ꯫ ꯃꯈꯣꯏ ꯑꯅꯤꯅ ꯑꯁꯨꯝ ꯆꯦꯜꯂꯛꯄꯗ ꯂꯥꯏꯕꯛ ꯊꯤꯕꯗꯤ ꯈꯨꯜꯒꯤ ꯂꯝꯌꯥꯏ ꯑꯗꯨꯗ ꯊꯣꯉꯥꯛꯄ ꯅꯨꯄꯥ ꯑꯗꯨꯒ ꯊꯦꯡꯅꯔꯝꯃꯤ꯫ ꯅꯨꯄꯥ ꯑꯗꯨꯕꯨ ꯄꯥꯏꯈꯣꯝꯕꯅ ꯂꯥꯛꯇꯅ ꯏꯟꯊꯣꯛꯂꯝꯂꯒ ꯆꯦꯟꯈꯤꯔꯝꯃꯤ꯫ ꯊꯣꯉꯥꯛꯄ ꯅꯨꯄꯥ ꯑꯗꯨ ꯈꯨꯂꯥꯛꯄꯗ ꯄꯥꯎ ꯄꯤꯅꯕꯒꯤꯗꯃꯛ ꯆꯦꯜꯂꯛꯏ꯫ ꯁꯣꯝꯗ ꯈꯨꯂꯥꯛꯄ ꯑꯃꯗꯤ ꯈꯨꯟꯖꯥꯁꯤꯡꯗꯨ ꯁꯥ ꯇꯥꯟꯕ ꯍꯜꯂꯛꯇꯨꯅ ꯈꯨꯂꯥꯛꯄꯒꯤ ꯌꯨꯝꯗ ꯄꯨꯟꯅ ꯊꯨꯡꯂꯔꯦ꯫ ꯈꯨꯂꯥꯛꯄꯅ, "ꯏꯁ, ꯃꯇꯝ ꯀꯨꯏꯅ ꯁꯥ ꯇꯥꯟꯕ ꯆꯠꯇꯕꯒꯤ ꯍꯛꯆꯥꯡ ꯑꯁꯤ ꯆꯣꯛꯊꯩꯌꯦꯅꯦ꯫ ꯏꯃꯣꯝ, ꯅꯪꯕꯨ ꯇꯥꯕ꯭ꯔꯥ? ꯇꯥꯔꯕꯗꯤ ꯏꯁꯤꯡ ꯈꯨꯖꯥꯏ ꯑꯃꯠꯇ ꯄꯨꯊꯣꯔꯛꯎꯅꯦ꯫" ꯑꯁꯨꯝꯅ ꯂꯩꯔꯤꯉꯩ ꯊꯣꯉꯥꯛꯄ ꯅꯨꯄꯥ ꯑꯗꯨ ꯈꯨꯂꯥꯛꯄꯒꯤ ꯌꯨꯝꯗ ꯊꯨꯡꯂꯔꯦ꯫ "ꯈꯨꯂꯥꯛꯄ, ꯃꯩꯇꯩ ꯅꯤꯡꯊꯧ ꯑꯗꯨꯅ ꯏꯉꯦꯂꯩꯕꯨ ꯄꯨꯗꯨꯅ ꯇꯝꯄꯥꯛ ꯇꯥꯕ ꯂꯝꯕꯤꯔꯣꯝꯗ ꯆꯦꯟꯈ꯭ꯔꯦ꯫ ꯀꯔꯤꯅꯣ ꯃꯌꯣꯝ ꯑꯃꯁꯨ ꯄꯨꯔꯒ ꯆꯠꯈ꯭ꯔꯦꯅꯦ꯫" ꯈꯨꯂꯥꯛꯄꯗꯨ ꯋꯥꯈꯜ ꯍꯥꯏꯐꯦꯠ ꯈꯜꯂꯒ ꯏꯃꯨꯡꯗ ꯆꯦꯟꯁꯤꯟꯈ꯭ꯔꯦ꯫ ꯅꯤꯡꯊꯧ ꯂꯨꯔꯦꯜ ꯑꯗꯨ ꯂꯩꯔꯝꯗ꯭ꯔꯕꯗ ꯁꯥꯎꯅ ꯊꯣꯛꯂꯛꯏ꯫ "ꯑꯆꯠꯆ, ꯂꯥꯛꯆꯩꯗ! ꯈꯨꯟꯖꯥ ꯄꯨꯝꯅꯃꯛ ꯂꯥꯟꯄꯨꯡ ꯑꯗꯨ ꯊꯤꯟꯗꯨꯅ ꯃꯩꯇꯩ ꯅꯨꯄꯥ ꯑꯗꯨꯅ ꯆꯦꯟꯈꯤꯕꯗꯣ ꯍꯧꯖꯤꯛꯃꯛ ꯈꯣꯡꯒꯨꯜ ꯂꯤꯒꯗꯕꯅꯤ꯫" ꯈꯨꯂꯥꯛꯄ ꯑꯃꯗꯤ ꯈꯨꯟꯖꯥꯁꯤꯡꯗꯨꯅ ꯂꯥꯟꯄꯨꯡ ꯑꯗꯨ ꯌꯩꯗꯨꯅ ꯄꯥꯏꯈꯣꯝꯕ ꯑꯃꯗꯤ ꯏꯉꯦꯂꯩꯅ ꯆꯦꯟꯈꯤꯕ ꯃꯥꯏꯀꯩ ꯑꯗꯣꯝꯗ ꯄꯨꯟꯅ ꯇꯥꯟꯅꯔꯛꯂꯝꯃꯤ꯫ ꯏꯉꯦꯂꯩꯒ ꯄꯥꯏꯈꯣꯝꯕꯒꯁꯨ ꯂꯥꯟꯄꯨꯡ ꯌꯩꯕꯗꯨ ꯇꯥꯔꯗꯨꯅ ꯏꯉꯦꯂꯩꯅ ꯄꯥꯈꯠꯅ ꯍꯥꯏꯔꯛꯏ, "ꯏꯁꯥꯕꯤ, ꯑꯩꯒꯤ ꯑꯄꯥꯅ ꯂꯥꯟꯄꯨꯡ ꯌꯩꯗꯨꯅ ꯑꯩꯈꯣꯏꯅ ꯆꯦꯟꯕ ꯃꯥꯏꯀꯩ ꯑꯁꯤꯗ ꯇꯥꯟꯅꯔꯛꯂꯤ, ꯏꯁꯥꯕꯤ꯫" "ꯏꯁꯥꯅꯧ, ꯎꯔꯤꯕ ꯂꯝꯕꯤ ꯑꯁꯤꯗꯒꯤ ꯇꯝꯄꯥꯛ ꯇꯥꯕ ꯑꯣꯏꯒꯗꯧꯔꯤꯕꯅꯤ꯫ ꯑꯁꯤꯗ ꯆꯨꯝꯅ ꯆꯠꯂꯒ ꯀꯣꯅꯨꯡ ꯇꯥꯔꯅꯤꯗꯣ꯫ ꯂꯥꯛꯑꯣ, ꯈꯔ ꯊꯨꯅ ꯆꯦꯟꯁꯤ꯫ ꯑꯩꯒꯤ ꯈꯨꯠꯁꯤ ꯄꯥꯏꯔꯣ꯫" "ꯏꯁꯥꯕꯤꯒꯤ ꯇꯨꯡ ꯏꯟꯖꯗꯨꯅ ꯅꯅꯥꯏ ꯅꯨꯄꯤꯁꯨ ꯂꯥꯛꯂꯒꯦ꯫ ꯑꯩꯕꯨ ꯄꯨꯟꯁꯤꯒꯤ ꯊꯥꯗꯣꯛꯄꯤꯒꯅꯨꯀꯣ, ꯏꯁꯥꯕꯤ꯫" ꯃꯈꯣꯏ ꯑꯅꯤꯅ ꯁꯨꯝ ꯆꯦꯜꯂꯛꯄꯗ ꯇꯝꯄꯥꯛ ꯇꯥꯕ ꯂꯝꯕꯤ ꯑꯗꯨꯒꯤ ꯃꯅꯥꯛꯇ ꯁꯦꯂꯣꯡꯕꯗꯨ ꯂꯦꯞꯂꯒ ꯂꯩꯔꯝꯃꯤ꯫ ꯄꯥꯏꯈꯣꯝꯕ ꯁꯦꯂꯣꯡꯕ ꯎꯕꯗ ꯀꯧꯔꯛꯏ, "ꯏꯇꯥꯎ, ꯅꯪꯁꯨ ꯂꯝꯕꯤ ꯊꯠꯂꯕ?" "ꯃꯩꯇꯩ ꯏꯇꯥꯎ, ꯑꯩꯗꯤ ꯅꯈꯣꯏꯒꯤ ꯂꯝꯕꯤ ꯊꯠꯄ ꯅꯠꯇꯦꯗꯣ꯫ ꯅꯈꯣꯏ ꯑꯅꯤꯒꯤ ꯀꯥꯏꯅꯕꯒꯤ ꯋꯥꯍꯩ ꯈꯔꯗ ꯍꯥꯏꯒꯦ ꯍꯥꯏꯗꯅ ꯑꯁꯝꯕ ꯂꯝꯕꯤ ꯑꯁꯤꯗꯒꯤ ꯆꯦꯜꯂꯛꯇꯨꯅ ꯉꯥꯏꯔꯤꯕꯅꯤ꯫ ꯏꯆꯟ ꯏꯉꯦꯂꯩꯕꯨ ꯀꯣꯅꯨꯡ ꯌꯧꯔꯒ ꯅꯨꯡꯉꯥꯏꯅ ꯊꯝꯕꯤꯌꯨꯀꯣ ꯏꯇꯥꯎ꯫ ꯏꯇꯥꯎ꯫" ꯑꯁꯤ ꯍꯥꯏꯔꯒ ꯃꯇꯥꯎ ꯑꯅꯤꯗꯨ ꯅꯨꯡꯁꯤꯅ ꯀꯣꯟꯅꯩ꯫ ꯄꯥꯏꯈꯣꯝꯕꯒ ꯏꯉꯦꯂꯩꯒꯁꯨ ꯁꯦꯂꯨꯡꯕꯗ ꯀꯥꯏꯅꯕꯒꯤ ꯋꯥꯍꯩ ꯍꯥꯏꯔꯝꯂꯒ ꯀꯣꯅꯨꯡ ꯇꯥꯕ ꯂꯝꯕꯤꯗ ꯆꯦꯟꯈꯤꯔꯝꯃꯤ꯫ ꯁꯦꯂꯨꯡꯕ ꯆꯦꯟꯈ꯭ꯔꯤ ꯃꯈꯣꯏ ꯑꯅꯤꯕꯨ ꯌꯦꯡꯂꯗꯨꯅ ꯍꯥꯏꯔꯛꯏ, "ꯃꯩꯇꯩ ꯏꯇꯥꯎ, ꯅꯍꯥꯛꯅ ꯆꯤꯡꯃꯤ ꯇꯝꯃꯤ ꯑꯅꯤꯒꯤ ꯅꯨꯡꯁꯤꯅꯕꯒꯤ ꯃꯔꯤ ꯑꯗꯨ ꯍꯦꯟꯅ ꯆꯦꯠꯁꯤꯟꯅꯕ ꯍꯣꯠꯅꯔꯧꯀꯣ꯫ ꯏꯆꯟ ꯏꯉꯦꯂꯩꯕꯨꯁꯨ ꯃꯃꯤꯠꯇꯒꯤ ꯃꯄꯤ ꯇꯥꯗꯅ ꯅꯨꯡꯉꯥꯏꯅ ꯊꯝꯕꯤꯌꯨꯀꯣ ꯏꯇꯥꯎ꯫ ꯆꯤꯡꯕꯨꯔꯣꯏ ꯇꯝꯕꯨꯔꯣꯏ ꯑꯅꯤꯒꯤ ꯂꯪꯗꯥꯏꯕꯨ ꯆꯦꯛꯁꯤꯟꯅ ꯇꯠꯅꯗꯅꯕ ꯑꯣꯏꯍꯜꯂꯨꯀꯣ ꯏꯇꯥꯎ꯫" ꯁꯦꯂꯨꯡꯕ ꯃꯄꯤ ꯇꯥꯅ ꯃꯇꯥꯎꯗ ꯋꯥꯍꯩ ꯈꯔꯁꯤ ꯍꯥꯏꯔꯒ ꯃꯥꯅ ꯂꯥꯛꯄ ꯑꯔꯣꯟꯕ ꯂꯝꯕꯤ ꯑꯗꯨꯗ ꯑꯃꯨꯛ ꯆꯠꯈꯤꯔꯝꯃꯤ꯫ ꯈꯨꯂꯥꯛꯄ ꯑꯃꯗꯤ ꯈꯨꯟꯖꯥꯁꯤꯡꯗꯨꯅ ꯌꯧꯔꯛꯄ ꯃꯇꯝꯗꯗꯤ ꯄꯥꯏꯈꯣꯝꯕ ꯑꯃꯗꯤ ꯏꯉꯦꯂꯩꯗꯨ ꯀꯣꯅꯨꯡ ꯇꯥꯕ ꯂꯝꯕꯤ ꯑꯗꯨ ꯂꯥꯟꯊꯣꯛꯈꯤꯔꯝꯃꯤ꯫ ꯃꯐꯝ ꯑꯗꯨꯗꯒꯤ ꯃꯈꯣꯏꯁꯨ ꯎꯄꯥꯏ ꯂꯩꯇ ꯆꯥꯛꯅ ꯃꯈꯣꯏ ꯈꯨꯟꯗ ꯍꯟꯈꯤ꯫ ꯀꯣꯅꯨꯡꯗꯅꯤ ꯄꯥꯏꯈꯣꯝꯕꯅ ꯃꯄꯥ ꯅꯤꯡꯊꯧꯒꯤ ꯂꯨꯔꯦꯜ ꯑꯗꯨ ꯀꯣꯅꯨꯡꯗ ꯄꯨꯔꯛꯂ ꯃꯇꯝꯗ ꯑꯉꯝꯕꯁꯤꯡ ꯑꯃꯗꯤ ꯀꯣꯅꯨꯡꯒꯤ ꯃꯤꯌꯥꯝꯁꯤꯡꯗꯨ ꯌꯥꯝꯅ ꯍꯔꯥꯎꯅꯔꯝꯃꯤ꯫ ꯑꯉꯝꯕ ꯑꯃꯅ, "ꯏꯅꯤꯡꯊꯧ, ꯅꯅꯥꯏ ꯑꯩꯅ ꯋꯥꯍꯩ ꯑꯁꯤ ꯍꯥꯏ ꯍꯥꯏꯗꯅ ꯊꯛꯁꯤ ꯈꯥꯁꯤ ꯈꯪꯗꯕꯗꯤ ꯅꯠꯆꯗꯦꯗꯣ꯫ ꯅꯄꯥꯕꯨꯡꯒꯤ ꯂꯨꯔꯦꯜ ꯑꯁꯤꯅ ꯃꯍꯥꯛꯀꯤ ꯐꯝꯕꯥꯜꯗ ꯊꯝꯗꯨꯅ ꯏꯅꯤꯡꯊꯧꯕꯨꯅ ꯅꯤꯡꯊꯧ ꯑꯣꯏꯔꯒ ꯂꯩꯕꯥꯛ ꯑꯁꯤ ꯉꯥꯛꯁꯤꯗꯣ꯫ ꯏꯅꯤꯡꯊꯧꯒꯤ ꯂꯨꯔꯦꯜ ꯑꯁꯤꯅ ꯑꯩꯈꯣꯏ ꯃꯌꯥꯝꯅ ꯃꯩꯔꯥ ꯀꯠꯇꯨꯅ ꯃꯥꯒꯤ ꯐꯝꯕꯥꯜꯗ ꯅꯤꯡꯊꯤꯅ ꯀꯅꯥꯝꯇ ꯎꯍꯟꯗꯅ ꯊꯝꯖꯒꯦꯗꯣ꯫ ꯅꯅꯥꯏ ꯑꯩꯅ ꯍꯥꯏꯖꯔꯤꯕ ꯋꯥꯍꯩꯁꯦ ꯏꯅꯤꯡꯊꯧꯅ ꯌꯥꯕꯤꯌꯨꯗꯣ꯫" ꯑꯉꯝꯕꯗꯨꯒꯤ ꯋꯥꯍꯩ ꯑꯗꯨꯗ ꯅꯣꯛꯂꯒ ꯄꯥꯏꯈꯣꯝꯕ ꯏꯉꯦꯂꯩꯗ ꯌꯦꯡꯉꯤ꯫ ꯏꯉꯦꯂꯩꯒꯤ ꯃꯈꯨꯠꯇꯨꯕꯨ ꯄꯥꯏꯔꯒ ꯑꯉꯝꯕꯗꯨꯗ ꯍꯥꯏꯔꯛꯏ, "ꯏꯄꯨꯅ ꯍꯥꯏꯔꯤꯕ ꯈꯨꯗꯤꯡ ꯅꯁꯨ ꯑꯩꯅ ꯄꯨꯝꯅꯃꯛ ꯌꯥꯖꯒꯦ꯫ ꯑꯗꯨꯒꯅꯤ ꯏꯄꯨ, ꯑꯩꯒꯤ ꯅꯨꯡꯁꯤꯔꯕꯤ ꯏꯉꯦꯂꯩꯕꯨꯅ ꯑꯩꯒꯤ ꯇꯥꯂꯣꯏꯁꯤꯡꯗ ꯆꯟꯗꯨꯅ ꯃꯍꯥꯔꯥꯅꯤ ꯐꯝꯊꯣꯟ ꯄꯤꯅꯕꯤꯌꯨꯗꯣ ꯏꯄꯨ꯫" "ꯀꯔꯤ ꯍꯥꯏꯕ ꯏꯅꯤꯡꯊꯧ? ꯅꯠꯇꯦ, ꯅꯠꯇꯦ ꯏꯅꯤꯡꯊꯧ꯫ ꯃꯍꯥꯔꯥꯅꯤ ꯐꯝꯊꯣꯟ ꯀꯥꯕꯗꯤ ꯆꯤꯡꯃꯤ ꯅꯨꯄꯤꯅ ꯀꯥꯕ ꯃꯌꯥꯗꯦꯗꯣ꯫ ꯏꯄꯥ ꯏꯄꯨꯒꯤ ꯍꯥꯛꯇꯛꯇꯒꯤ ꯍꯧꯅ ꯃꯁꯤꯒꯤ ꯆꯠꯅꯕꯤ ꯑꯁꯤꯗꯤ ꯂꯩꯇꯦꯗꯣ ꯏꯅꯤꯡꯊꯧ꯫ ꯅꯅꯥꯏ ꯑꯩꯕꯨ ꯋꯥꯔꯧꯕꯤꯒꯅꯨ꯫ ꯃꯍꯥꯔꯥꯅꯤ ꯐꯝꯊꯣꯟ ꯀꯥꯗ꯭ꯔꯕꯁꯨ ꯃꯥꯕꯨ ꯏꯅꯤꯡꯊꯧꯒꯤ ꯇꯥꯂꯣꯏꯁꯤꯡꯗ ꯆꯟꯗꯨꯅ ꯊꯝꯕ ꯑꯗꯨꯃꯛ ꯃꯌꯥꯒꯅꯤ꯫ ꯇꯧꯕꯇꯕꯨ ꯀꯣꯅꯨꯡ ꯑꯁꯤꯗꯗꯤ ꯆꯪꯕ ꯌꯥꯗꯦꯗꯣ꯫ ꯏꯅꯤꯡꯊꯧꯅ ꯌꯥꯕꯤꯔꯕꯗꯤ ꯑꯩꯈꯣꯏꯅ ꯑꯔꯣꯠꯄ ꯃꯐꯝ ꯑꯃꯕꯨ ꯍꯥꯏꯖꯒꯦ, ꯃꯗꯨꯗ ꯊꯝꯕꯤꯌꯨꯗꯣ꯫" "ꯏꯄꯨ, ꯑꯗꯨꯛ ꯍꯥꯛꯄ ꯊꯕꯛ ꯑꯗꯨꯗꯤ ꯑꯩ ꯇꯥꯂꯣꯏ ꯑꯣꯏꯕꯤ ꯃꯍꯥꯛꯇ ꯑꯩꯅ ꯀꯔꯝꯅ ꯇꯧꯒꯅꯤꯕꯨ? ꯃꯍꯥꯔꯥꯅꯤ ꯐꯝꯕꯥꯜ ꯀꯥꯗ꯭ꯔꯕꯁꯨ ꯀꯣꯅꯨꯡ ꯑꯁꯤꯗ ꯑꯩꯒ ꯄꯨꯟꯅ ꯂꯩꯖꯒꯦꯗꯣ꯫ ꯏꯅꯤꯡꯊꯧ, ꯆꯤꯡꯃꯤ ꯅꯨꯄꯤ ꯃꯍꯥꯛꯅ ꯏꯅꯤꯡꯊꯧꯒꯤ ꯇꯥꯂꯣꯏꯅ ꯍꯥꯏꯗꯅ ꯅꯍꯥꯛꯀꯤ ꯂꯩꯕꯥꯛ ꯃꯤꯌꯥꯝꯅ ꯈꯪꯂꯛꯄ ꯊꯣꯛꯂꯕꯗꯤ ꯂꯩꯕꯥꯛ ꯃꯤꯌꯥꯝꯅ ꯏꯅꯤꯡꯊꯧꯕꯨ ꯐꯖꯅ ꯉꯥꯡꯅꯔꯣꯏꯗꯣ꯫ ꯑꯗꯨꯅ ꯅꯨꯄꯤ ꯑꯁꯤꯕꯨ ꯀꯣꯅꯨꯡꯗꯒꯤ ꯑꯔꯣꯠꯄ ꯃꯐꯝ ꯑꯃꯗ ꯊꯝꯂꯁꯤꯗꯣ ꯏꯅꯤꯡꯊꯧ꯫ ꯄꯥꯏꯈꯣꯝꯕꯁꯨ ꯑꯉꯝꯕꯗꯨꯅ ꯍꯥꯏꯔꯕꯗ ꯋꯥ ꯃꯈꯥ ꯇꯥꯕ ꯉꯝꯂꯝꯗꯦ꯫ ꯏꯉꯦꯂꯩ ꯋꯥꯗꯤ ꯀꯔꯤꯁꯨ ꯍꯥꯏꯗ ꯃꯣꯏꯅ ꯉꯥꯡꯅꯔꯤꯕꯗꯨ ꯃꯄꯤ ꯇꯥꯅ ꯇꯥꯖꯔꯤ꯫ ꯎꯄꯥꯏ ꯂꯩꯇ꯭ꯔꯕꯗ ꯄꯥꯏꯈꯣꯝꯕꯁꯨ ꯑꯉꯝꯕꯒꯤ ꯋꯥꯍꯩ ꯑꯗꯨ ꯌꯥꯔꯝꯃꯤ꯫ ꯏꯉꯦꯂꯩꯕꯨ ꯑꯔꯣꯠꯄ ꯃꯐꯝ ꯑꯃꯗ ꯊꯝꯂꯝꯃꯤ꯫ ꯑꯗꯨꯝꯅ ꯊꯥꯕꯨꯝ ꯑꯃ ꯍꯧꯈꯔꯦ꯫ ꯄꯥꯏꯈꯣꯝꯕ ꯅꯨꯡꯇꯤ ꯅꯨꯃꯤꯠ ꯈꯨꯗꯤꯡꯒꯤ ꯃꯥꯒꯤ ꯇꯥꯂꯣꯏ ꯏꯉꯦꯂꯩꯕꯨ ꯎꯅꯕ ꯂꯥꯛꯂꯝꯃꯤ꯫ ꯏꯉꯦꯂꯩ ꯃꯍꯧꯁꯥꯒꯨꯝ ꯋꯥ ꯉꯥꯡꯂꯝꯗꯦ꯫ ꯃꯥꯒꯤ ꯍꯣꯡꯂꯛꯂꯤꯕ ꯃꯇꯧ ꯑꯗꯨꯗ ꯄꯥꯏꯈꯣꯝꯕꯅꯁꯨ ꯊꯦꯝꯕ ꯌꯥꯕ ꯊꯦꯝꯂꯝꯃꯤ꯫ ꯅꯣꯡꯃꯗꯤ ꯑꯍꯤꯡꯒꯤ ꯃꯇꯝꯅꯤ꯫ ꯏꯉꯦꯂꯩ ꯊꯣꯡꯅꯥꯎ ꯃꯌꯥꯗ ꯂꯦꯞꯇꯨꯅ ꯂꯩ꯫ ꯅꯍꯥꯛꯀꯤ ꯂꯩꯕꯥꯛꯀꯤ ꯃꯤꯅ ꯍꯦꯟꯅ ꯂꯨꯝꯅ ꯂꯧꯗꯨꯅ ꯑꯩꯕꯨ ꯃꯐꯝ ꯑꯁꯤꯗ ꯂꯣꯠꯂꯒ ꯃꯤꯔꯣꯠ ꯑꯣꯏꯅ ꯊꯝꯕꯤꯕ ꯅꯊꯧꯅꯥ ꯂꯩꯇ꯭ꯔꯕꯗꯤ ꯑꯩꯕꯨ ꯀꯔꯤꯒꯤ ꯅꯇꯨꯡ ꯏꯟꯗꯨꯅ ꯄꯨꯕꯤꯔꯛꯂꯤꯕꯅꯣ? ꯅꯍꯥꯛꯄꯨꯗꯤ ꯑꯩꯒꯤ ꯄꯨꯟꯁꯤ ꯑꯁꯤꯗ ꯂꯩꯔꯤꯕ ꯃꯈꯩ ꯋꯥꯔꯧꯗꯨꯅ ꯂꯩꯈ꯭ꯔꯅꯤ꯫ ꯑꯩ ꯑꯁꯨꯝꯅ ꯁꯨꯝ ꯃꯥꯒꯤ ꯃꯀꯥꯗ ꯌꯦꯠꯂꯒ ꯂꯩꯅꯤꯡꯗ꯭ꯔꯦ꯫ ꯉꯁꯤ ꯑꯍꯤꯡꯁꯤꯅ ꯅꯣꯡꯉꯥꯟꯗ꯭ꯔꯤꯉꯩ ꯃꯐꯝ ꯑꯁꯤ ꯊꯥꯗꯣꯛꯂꯒ ꯑꯩ ꯆꯠꯈ꯭ꯔꯒꯦ꯫ ꯑꯩꯒꯤ ꯑꯄꯥꯅ ꯑꯩꯕꯨ ꯀꯌꯥꯗ ꯋꯥꯔꯧꯔꯝꯒꯗꯕ꯫ ꯑꯄꯥ, ꯅꯆꯥ ꯑꯩꯕꯨ ꯋꯥꯔꯧꯒꯅꯨꯀꯣ꯫ ꯑꯄꯪꯕꯤ ꯅꯃꯣꯝ ꯑꯩꯒꯤ ꯈꯟꯊꯍꯧꯗ ꯋꯥꯈꯜꯗ ꯉꯁꯤꯒꯤ ꯐꯤꯕꯝꯁꯤ ꯑꯣꯏꯔꯤꯕꯅꯤ, ꯑꯄꯥ꯫ ꯏꯉꯦꯂꯩ ꯑꯍꯤꯡ ꯑꯁꯤꯗ ꯃꯐꯝ ꯑꯗꯨꯕꯨ ꯊꯥꯗꯣꯛꯂꯝꯂꯒ ꯆꯦꯟꯈꯤꯔꯝꯃꯤ꯫ ꯅꯣꯡ ꯉꯥꯜꯂꯒ ꯄꯥꯏꯈꯣꯝꯕꯅ ꯂꯥꯛꯄꯗ ꯏꯉꯦꯂꯩꯕꯨ ꯂꯩꯔꯝꯗ꯭ꯔꯕꯗ ꯀꯣꯏꯊꯤ ꯊꯤꯔꯝꯃꯤ꯫ ꯀꯣꯅꯨꯡꯗ ꯑꯉꯝꯕ ꯃꯌꯥꯝꯗ ꯍꯥꯏꯗꯨꯅ ꯏꯉꯦꯂꯩꯕꯨ ꯐꯪꯅꯕ ꯊꯤꯕꯤꯌꯨ ꯍꯥꯏꯅꯁꯨ ꯀꯞꯂꯒ ꯍꯥꯏꯔꯝꯃꯤ꯫ ꯃꯅꯥꯏ ꯀꯌꯥ ꯊꯥꯗꯣꯛꯇꯨꯅ ꯀꯣꯏꯊꯤ ꯊꯤꯔꯕꯁꯨ ꯐꯪꯕ ꯀꯧꯕ ꯂꯩꯈꯤꯗ꯭ꯔꯦ꯫ ꯄꯥꯏꯈꯣꯝꯕ ꯎꯄꯥꯏ ꯂꯩꯇ꯭ꯔꯗꯨꯅ ꯀꯞꯂꯒ ꯑꯉꯝꯕꯁꯤꯡꯒꯤ ꯃꯃꯥꯡꯗ ꯍꯥꯏꯔꯛꯏ, "ꯏꯄꯨꯁꯤꯡ, ꯅꯈꯣꯏꯅ ꯍꯥꯏꯕ ꯄꯨꯝꯅꯃꯛ ꯑꯩꯅꯗꯤ ꯂꯣꯏꯅ ꯌꯥꯔꯒ ꯑꯩꯅ ꯍꯥꯏꯖꯕ ꯋꯥꯅꯤ꯫ ꯅꯈꯣꯏꯅ ꯀꯔꯤꯒꯤ ꯌꯥꯗꯦ? ꯑꯩꯒꯤ ꯏꯉꯦꯂꯩꯅ ꯑꯩꯕꯨ ꯁꯣꯏꯗꯅ ꯋꯥꯔꯧꯔꯝꯂꯒꯅꯤ꯫ ꯑꯩꯅ ꯉꯁꯤ ꯊꯃꯣꯏ ꯀꯥꯏꯔꯤꯕꯁꯤꯁꯨ ꯏꯄꯨ ꯅꯈꯣꯏꯅ ꯑꯩꯅ ꯍꯥꯏꯖꯕ ꯋꯥꯗꯣ ꯌꯥꯕꯤꯈꯤꯗꯕꯒꯤꯅꯤꯀꯣ꯫ ꯉꯁꯤꯗꯒꯤ ꯑꯩꯁꯨ ꯑꯩꯒꯤ ꯏꯉꯩꯂꯩ ꯅꯠꯇꯕ ꯑꯇꯣꯞꯄ ꯅꯨꯖꯥ ꯑꯃꯠꯇ ꯇꯥꯂꯣꯏ ꯑꯣꯏꯒꯦ ꯍꯥꯏꯅ ꯈꯜꯂꯛꯄ ꯃꯤꯀꯨꯞꯇꯨꯗ ꯑꯩꯒꯤ ꯄꯨꯟꯁꯤ ꯂꯣꯏꯕ ꯑꯣꯏꯖꯒꯦ꯫ ꯏꯕꯨꯙꯧ ꯄꯥꯈꯪꯕꯅ ꯈꯪꯁꯅꯨ, ꯏꯕꯨꯙꯧꯅ ꯁꯥꯈꯤ ꯑꯣꯏꯁꯅꯨ꯫" ꯑꯉꯝꯕꯁꯤꯡꯅ, "ꯏꯅꯤꯡꯊꯧ, ꯋꯥꯁꯛ ꯑꯗꯨꯗꯤ ꯍꯛꯃꯜꯂꯤ ꯏꯅꯤꯡꯊꯧ꯫" ꯄꯥꯏꯈꯣꯝꯕ ꯑꯉꯝꯕꯁꯤꯡꯗꯨꯅ ꯍꯥꯏꯔꯤꯕꯗꯨ ꯇꯥꯗꯕ ꯃꯈꯩ ꯋꯥꯁꯛ ꯑꯗꯨ ꯍꯣꯡꯗꯣꯛꯇꯅ ꯑꯗꯨꯃꯛ ꯂꯩꯈꯤꯔꯝꯃꯤ꯫ ꯁꯣꯝꯗ ꯆꯤꯡꯌꯥ ꯑꯃꯒꯤ ꯃꯊꯛꯇ ꯏꯉꯦꯂꯩ ꯃꯥꯒꯤ ꯃꯄꯥꯝ ꯂꯝꯗꯝ ꯑꯗꯨꯕꯨ ꯌꯦꯡ ꯀꯞꯂ ꯀꯞꯂꯒ ꯌꯦꯡꯂꯒ ꯂꯩ꯫ "ꯑꯄꯥ, ꯅꯃꯣꯝꯕꯨꯗꯤ ꯋꯥꯔꯧꯕꯤꯒꯅꯨꯀꯣ꯫ ꯅꯃꯣꯝ ꯑꯣꯏꯕꯤ ꯑꯩꯗꯤ ꯏꯄꯥꯝ ꯃꯥꯏꯀꯩ ꯄꯥꯡꯂꯛꯄꯁꯨ ꯉꯝꯗ ꯆꯥꯛꯅ ꯃꯐꯝ ꯑꯁꯤꯗ ꯄꯨꯟꯁꯤ ꯂꯦꯟꯕ ꯇꯥꯔꯦꯗꯣ ꯑꯄꯥ꯫" ꯑꯁꯨꯝꯅ ꯏꯉꯦꯂꯩ ꯆꯤꯡ ꯑꯗꯨꯗ ꯃꯥꯒꯤ ꯑꯔꯣꯏꯕ ꯄꯨꯟꯁꯤ ꯃꯤꯀꯨꯞ ꯑꯗꯨ ꯐꯥꯎꯕ ꯂꯦꯟꯕ ꯇꯥꯔꯝꯃꯤ꯫ ꯅꯤꯡꯊꯧ ꯄꯥꯏꯈꯣꯝꯕꯁꯨ ꯑꯇꯣꯞꯄ ꯅꯨꯄꯤ ꯀꯅꯥ ꯍꯟꯅ ꯌꯦꯡꯗ ꯃꯥꯅ ꯁꯛꯈꯤꯕ ꯋꯥꯁꯛ ꯑꯗꯨ ꯉꯥꯛꯇꯨꯅ ꯑꯗꯨꯃꯛ ꯂꯩꯔꯝꯃꯤ꯫ ꯑꯁꯨꯝꯅ ꯆꯤꯡꯗ ꯅꯥꯏꯇꯣꯝ ꯁꯥꯠꯄꯤ ꯏꯉꯦꯂꯩ ꯃꯍꯥꯛꯇꯨ ꯅꯥꯞꯄꯗ ꯆꯤꯡꯅꯗꯅ ꯃꯥꯂꯪꯕ ꯃꯥꯅ ꯍꯨꯝꯂꯛꯄꯗ ꯑꯗꯨꯃꯛ ꯀꯦꯟꯈꯤꯔꯝꯃꯤ꯫ ꯃꯥꯂꯪꯕ ꯃꯥꯁꯨ ꯂꯩꯔꯥꯡꯅ ꯂꯩꯈꯣꯛ ꯂꯣꯏꯕꯒꯤ ꯀꯦꯜꯂꯛꯄꯒ ꯃꯄꯥ ꯆꯥꯅꯗꯨꯅ ꯁꯤꯜꯂꯛꯇꯨꯅ ꯏꯉꯦꯂꯩ ꯃꯍꯥꯛꯁꯨ ꯀꯦꯟꯈꯤꯕꯅꯤ꯫ ꯐꯠꯇꯦꯗ, ꯃꯥꯂꯪꯕ ꯃꯍꯥꯛꯁꯨ ꯑꯗꯨ ꯄꯨꯛꯆꯦꯜ ꯄꯤꯛꯄ ꯍꯥꯏꯕꯗꯨꯅꯤ꯫